ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯃꯤꯌꯥꯝꯒꯤ ꯃꯤꯐꯝꯅ ꯅꯥꯔꯀꯣ ꯇꯦꯔꯣꯔꯤꯖꯝꯒꯤ ꯃꯥꯌꯣꯛꯇ ꯋꯥꯔ ꯂꯥꯎꯊꯣꯛꯈ꯭ꯔꯦ, ꯄꯕ꯭ꯂꯤꯛ ꯑꯦꯃꯔꯖꯦꯟꯁꯤ ꯆꯠꯅꯍꯟꯈ꯭ꯔꯦ꯫ ꯇꯝꯄꯥꯛ ꯑꯃꯁꯨꯡ ꯆꯤꯡꯒꯤ ꯃꯐꯝ ꯀꯌꯥꯗ ꯄꯥꯛꯇꯛꯅꯅ ꯊꯤꯕ ꯍꯨꯝꯕꯒꯤ ꯊꯕꯛ ꯆꯠꯊꯔꯤ꯫ ꯑꯃꯗꯤ ꯏꯝꯐꯥꯜ ꯏꯁ, ꯏꯝꯐꯥꯜ ꯋꯦꯁ ꯑꯃꯁꯨꯡ ꯕꯤꯁꯅꯨꯄꯨꯔ ꯗꯤꯁꯇ꯭ꯔꯤꯛꯇ ꯉꯁꯤ ꯅꯨꯃꯤꯗꯥꯡꯋꯥꯏꯔꯝ ꯄꯨꯡ 5 ꯐꯥꯎꯕ ꯀꯔꯐ꯭ꯌꯨ ꯀꯣꯝꯊꯣꯛꯂꯤ꯫ ꯃꯌꯥꯝꯕꯨ ꯈꯨꯔꯨꯝꯖꯔꯤ꯫ ꯏꯂꯤꯠ ꯇꯤꯚꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯋꯥꯡꯈꯦꯝ ꯆꯅꯨꯔꯥꯅ ꯇꯔꯥꯝꯅ ꯑꯣꯛꯆꯔꯤ꯫ ꯃꯤꯌꯥꯝꯗ ꯃꯄꯨꯡ ꯑꯣꯏꯕ ꯏ-ꯄꯥꯎ ꯄꯤꯖꯗ꯭ꯔꯤꯉꯩ ꯃꯥꯡꯑꯣꯏꯅꯅ ꯀꯣꯚꯤꯗ-19ꯒ ꯃꯔꯤ ꯂꯩꯅꯅ ꯂꯩꯉꯥꯛꯅ ꯄꯤꯔꯤꯕ SOPꯁꯤꯡ ꯉꯥꯛꯅ ꯆꯠꯄꯤꯅꯕ ꯈꯪꯍꯟꯖꯔꯤ꯫ ꯃꯤꯌꯥꯝꯅ ꯃꯇꯝ ꯄꯨꯝꯕꯗ ꯃꯥꯁꯛ ꯎꯞꯄꯤꯕ, ꯈꯨꯠꯁꯥ ꯁꯦꯡꯅ ꯍꯥꯝꯗꯣꯛꯄꯤꯕ ꯑꯃꯗꯤ ꯃꯤ ꯑꯃꯒ ꯑꯃꯒꯒꯤ ꯃꯔꯛꯇ ꯐꯤꯠ 6 ꯂꯥꯞꯅ ꯂꯩꯕꯤꯅꯕꯁꯨ ꯈꯪꯍꯟꯖꯔꯤ꯫ ꯃꯁꯤꯗꯁꯨ ꯅꯠꯇꯅ ꯀꯣꯚꯤꯗ-19ꯒꯤ ꯚꯦꯛꯁꯤꯟꯁꯤꯡ ꯃꯇꯝ ꯆꯥꯅ ꯀꯥꯞꯊꯣꯛꯄꯤꯗꯨꯅ ꯂꯥꯏꯆꯠ ꯑꯁꯤꯕꯨ ꯂꯥꯟꯊꯦꯡꯅꯕꯗ ꯑꯗꯣꯝ ꯑꯗꯣꯝꯁꯨ ꯊꯧꯗꯥꯡ ꯂꯧꯕꯤꯌꯨ ꯍꯥꯏꯅ ꯏꯂꯤꯠ ꯇꯤꯚꯤꯒꯤ ꯃꯥꯏꯀꯩꯗꯒꯤ ꯃꯤꯌꯥꯝꯗ ꯑꯄꯤꯜ ꯇꯧꯖꯔꯤ꯫ ꯍꯧꯖꯤꯛ ꯃꯄꯨꯡ ꯑꯣꯏꯕ ꯄꯥꯎ ꯃꯤꯌꯥꯝꯗ ꯁꯟꯗꯣꯛꯅ ꯄꯤꯖꯔꯤ꯫ ꯅꯥꯔꯀꯣ ꯇꯦꯔꯣꯔꯤꯖꯝꯒꯤ ꯃꯥꯌꯣꯛꯇ ꯂꯥꯟ ꯆꯠꯊꯕꯒ ꯂꯣꯏꯅꯅ ꯄꯕ꯭ꯂꯤꯛ ꯑꯦꯃꯔꯖꯦꯟꯁꯤ ꯍꯧꯕ ꯍꯥꯏꯅ ꯉꯔꯥꯡ ꯀꯣꯀꯣꯃꯤꯅ ꯁꯤꯟꯗꯨꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈꯤꯕ ꯃꯤꯌꯥꯝꯒꯤ ꯃꯤꯐꯝ ꯑꯃꯅ ꯋꯥꯔꯦꯞ ꯂꯧꯈ꯭ꯔꯦ꯫ Chin Kuki Narco Terrorist Aggression in Manipur ꯍꯥꯏꯕ ꯊꯤꯝꯗ ꯄꯥꯡꯊꯣꯛꯈꯤꯕ ꯄꯤꯄꯜ ꯀꯟꯚꯦꯟꯁꯟ ꯑꯗꯨꯗ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯤꯗꯔꯁꯤꯡ, ꯏꯟꯇꯦꯂꯦꯛꯆꯨꯋꯦꯜ, ꯀ꯭ꯂꯕ, ꯃꯩꯔꯥ ꯄꯥꯏꯕꯤ, ꯅꯨꯄꯤ ꯂꯨꯞꯁꯤꯡꯒꯤ ꯂꯤꯗꯔꯁꯤꯡ ꯑꯃꯗꯤ ꯇꯣꯉꯥꯟ ꯇꯣꯉꯥꯟꯕ ꯐꯨꯔꯨꯞ ꯀꯌꯥꯒꯤ ꯂꯤꯗꯔꯁꯤꯡꯁꯨ ꯁꯔꯨꯛ ꯌꯥꯈꯤ꯫ ꯔꯤꯇꯥꯌꯔꯗ IAS RK ꯅꯤꯃꯥꯏꯅ ꯃꯣꯗꯔꯦꯇꯔ ꯑꯣꯏꯗꯨꯅ ꯄꯥꯡꯊꯣꯛꯈꯤꯕ ꯊꯧꯔꯝ ꯑꯗꯨꯗ ꯋꯥ ꯉꯥꯡꯈꯤꯕꯁꯤꯡꯅ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤ ꯃꯄꯥꯟꯗꯒꯤ ꯈꯨꯠ ꯌꯥꯎꯕꯅ ꯃꯔꯝ ꯑꯣꯏꯔꯒ ꯌꯥꯝꯅ ꯀꯨꯏꯅ ꯁꯥꯡꯊꯍꯟꯕꯅꯤ꯫ ꯗ꯭ꯔꯒꯀꯤ ꯂꯥꯂꯣꯜ ꯑꯃ ꯆꯠꯊꯔꯛꯂꯒ ꯃꯅꯤꯄꯨꯔ ꯃꯤꯌꯥꯝꯕꯨ ꯃꯥꯡ ꯇꯥꯛꯅꯕ ꯇꯨꯝꯈꯤꯅꯕ ꯁꯤꯜꯂꯛꯄ ꯊꯧꯑꯣꯡꯅꯤ ꯍꯥꯏꯅ ꯂꯧꯏ꯫ ꯀꯔꯤꯁꯨ ꯂꯥꯟꯖꯗꯕ ꯃꯤꯆꯝ ꯄ꯭ꯔꯖꯥ ꯀꯌꯥꯒꯤ ꯃꯃꯜ ꯌꯥꯝꯂꯕ ꯄꯨꯟꯁꯤ ꯀꯌꯥ ꯃꯥꯡꯍꯟꯕꯁꯤ ꯂꯥꯏꯕꯛ ꯊꯤꯕꯅꯤ꯫ ꯑꯄꯨꯟꯕꯒꯤ ꯑꯣꯏꯕ ꯈꯣꯡꯖꯪ ꯑꯃ ꯆꯪꯁꯤꯟꯅꯕ ꯃꯇꯝ ꯑꯣꯏꯔꯦ ꯍꯥꯏꯕ ꯋꯥꯐꯝ ꯐꯣꯡꯗꯣꯛꯅꯈꯤ꯫ ꯉꯔꯥꯡꯒꯤ ꯃꯤꯐꯝꯅ ꯇꯣꯉꯥꯟ ꯇꯣꯉꯥꯟꯕ ꯋꯥꯔꯦꯞ ꯀꯌꯥꯁꯨ ꯂꯧꯈꯤ꯫ ꯋꯥꯔꯦꯞꯁꯤꯡ ꯑꯗꯨꯒꯤ ꯃꯅꯨꯡꯗ ꯃꯅꯤꯄꯨꯔꯗ ꯄꯕ꯭ꯂꯤꯛ ꯑꯦꯃꯔꯖꯦꯟꯁꯤ ꯈꯨꯗꯛꯇꯒꯤ ꯆꯠꯅꯕ ꯍꯧꯗꯨꯅ ꯃꯈꯜ ꯑꯃꯠꯇꯒꯤ ꯍꯔꯥꯎ ꯀꯨꯝꯍꯩ ꯂꯦꯞꯄ, ꯑꯗꯨꯃꯛꯄꯨ ꯑꯁꯤ ꯑꯅꯥ ꯑꯃꯗꯤ ꯂꯥꯏꯁꯣꯟ ꯇꯤꯟꯁꯣꯟꯒꯤ ꯇꯉꯥꯏ ꯐꯗꯕ ꯅꯠꯇꯅ ꯃꯈꯜ ꯑꯃꯠꯇꯒꯤ ꯊꯧꯔꯝ ꯇꯧꯗꯕ, ꯅꯥꯔꯀꯣ ꯇꯦꯔꯣꯔꯤꯁꯠꯁꯤꯡ ꯑꯃꯗꯤ ꯑꯦꯛꯁꯇꯔꯅꯦꯜ ꯑꯦꯒ꯭ꯔꯦꯁꯟꯁꯤꯡꯒꯤ ꯃꯈꯨꯠꯇꯒꯤ ꯉꯥꯛꯊꯣꯛꯅꯕ ꯍꯣꯠꯅꯕꯗ ꯊꯋꯥꯏ ꯀꯠꯈ꯭ꯔꯕ ꯑꯊꯧꯕꯁꯤꯡꯕꯨ ꯃꯅꯤꯄꯨꯔ ꯏꯃꯥꯒꯤ ꯑꯊꯧꯕ ꯃꯄꯥꯔꯤ ꯃꯃꯣꯝꯁꯤꯡ ꯍꯥꯏꯅ ꯂꯥꯎꯊꯣꯛꯄ ꯍꯥꯏꯕ ꯋꯥꯐꯝꯁꯨ ꯌꯥꯎꯔꯤ꯫ ꯄꯥꯡꯊꯣꯛꯈꯤꯕ ꯀꯟꯚꯦꯟꯁꯟ ꯑꯁꯤꯒꯤ ꯃꯇꯥꯡꯗ ꯃꯣꯗꯔꯦꯇꯔ ꯑꯥꯔ.ꯀꯦ. ꯅꯤꯃꯥꯏ ꯑꯃꯗꯤ ꯀꯣꯀꯣꯃꯤꯒꯤ ꯀꯣꯑꯣꯔꯗꯤꯅꯦꯇꯔ ꯖꯤꯇꯦꯟꯗ꯭ꯔ ꯅꯤꯉꯣꯝꯕꯅ ꯐꯣꯡꯗꯣꯛꯈꯤꯕ ꯋꯥꯐꯝ꯫ ꯉꯁꯤ ꯍꯥꯏꯔꯦ, ꯄꯨꯂꯤꯁ ꯉꯥꯛꯇ ꯊꯤꯔꯤꯁꯤ ꯑꯩꯈꯣꯏꯅ ꯍꯥꯡꯕꯤꯕꯅ ꯅꯤꯕ ꯅꯠꯇꯦ꯫ ꯚꯥꯔꯠ ꯁꯔꯀꯥꯔꯅ ꯍꯥꯡꯕ ꯍꯥꯏꯁꯤꯗꯤ ꯅꯦꯁꯅꯦꯜ ꯍꯥꯏꯋꯦꯒꯤ ꯁꯦꯀ꯭ꯌꯨꯔꯤꯇꯤꯁꯤꯗꯤ ꯚꯥꯔꯠ ꯁꯔꯀꯥꯔꯒꯤ ꯃꯈꯨꯠꯇ ꯂꯩ꯫ ꯁꯣꯏꯁꯤ ꯁꯨꯗ꯭ꯔꯤ ꯑꯩꯈꯣꯏ꯫ ꯑꯗꯨꯅ ꯑꯩꯈꯣꯏꯅ ꯃꯗꯨ ꯄ꯭ꯔꯦꯁꯔ ꯄꯤꯔꯒ ꯑꯩꯈꯣꯏꯅ ꯀꯨꯀꯤꯗ ꯍꯥꯡꯕꯤꯌꯨ ꯈꯣꯠꯄꯤꯌꯨ ꯍꯥꯏꯅ ꯍꯥꯏꯕ ꯑꯁꯨꯛꯀꯤ ꯃꯇꯤꯛ ꯉꯁꯤ ꯗꯤꯁꯀꯁꯟꯗ ꯃꯌꯥꯝ ꯌꯥꯎꯕꯤꯈꯤꯕ ꯈꯔꯗꯤ ꯑꯩꯈꯣꯏꯅ ꯃꯇꯝꯒꯤ ꯈꯨꯗꯣꯡꯆꯥꯗꯕꯗ ꯆꯥꯗꯕꯗꯒꯤ ꯑꯩꯈꯣꯏꯅ ꯉꯥꯡꯕꯒꯤ ꯇꯥꯟꯖꯥ ꯑꯗꯨ ꯄꯤꯖꯔꯤꯕ ꯑꯗꯨꯒꯤꯗꯃꯛꯇ ꯅꯨꯡꯉꯥꯏꯇꯕ ꯐꯣꯡꯗꯣꯛꯆꯔꯤ꯫ ꯍꯥꯏꯅꯤꯡꯕ ꯄꯦꯟꯗꯕ ꯃꯌꯥꯝ ꯂꯩꯔꯝꯒꯅꯤ꯫ ꯑꯗꯨꯕꯨ ꯁꯤꯒꯤ ꯃꯇꯥꯡꯁꯤꯗꯗꯤ ꯑꯩꯈꯣꯏꯒꯤ ꯑꯔꯣꯟ ꯑꯊꯧꯁꯦ ꯂꯣꯏꯅ ꯂꯩꯉꯥꯛꯅ ꯉꯥꯛꯇꯅꯤ꯫ ꯃꯌꯥꯝꯅ ꯀꯅꯥꯅ ꯀꯔꯤ ꯃꯇꯦꯡ ꯄꯥꯡꯉꯤ ꯈꯣꯠꯂꯤ, ꯂꯥꯟ ꯌꯥꯎꯔꯤꯕ ꯑꯃꯗꯤ ꯂꯥꯟꯗꯨ ꯌꯥꯎꯕ ꯌꯥꯅꯅꯕꯒꯤ ꯁꯤꯜꯂꯤꯕ ꯃꯌꯥꯝ ꯑꯃꯁꯨ ꯃꯇꯨꯡꯗ ꯂꯩꯔꯤ ꯍꯥꯏꯕꯁꯨ ꯂꯥꯟ ꯌꯥꯎꯔꯤꯕꯁꯤꯡ ꯅꯤꯡꯁꯤꯡꯕꯤꯒꯗꯕꯅꯤ꯫ ꯑꯍꯥꯟꯕ ꯋꯥꯔꯦꯞꯇ ꯑꯩꯈꯣꯏꯅ ꯂꯧꯖꯔꯤꯁꯤ ꯃꯄꯥꯟ ꯂꯩꯕꯥꯛꯀꯤ ꯐꯣꯔꯦꯟ ꯀ꯭ꯔꯣꯁ ꯕꯣꯔꯗꯔ ꯆꯤꯟ ꯀꯨꯀꯤ ꯅꯥꯔꯀꯣ ꯇꯦꯔꯣꯔꯤꯁꯠꯁꯤꯡꯒꯤ ꯃꯥꯌꯣꯛꯇ ꯉꯁꯤꯒꯤ ꯃꯤꯐꯝꯅ ꯃꯅꯤꯄꯨꯔ ꯅꯦꯁꯅꯦꯜ ꯋꯥꯔ ꯂꯥꯎꯊꯣꯛꯂꯦ꯫ ꯂꯥꯟ ꯑꯁꯤꯗ ꯌꯦꯛꯅꯕ ꯃꯥꯏꯊꯤꯕ ꯄꯤꯅꯅꯕꯒꯤꯗꯃꯛꯇ ꯂꯝꯗꯝ ꯑꯁꯤꯗ ꯌꯦꯜꯍꯧꯃꯤꯉꯩꯗꯒꯤ ꯍꯤꯡꯃꯤꯟꯅ ꯃꯤꯌꯥꯝꯅ ꯂꯥꯟ ꯄꯥꯡꯁꯤꯟꯗꯨꯅ ꯁꯔꯨꯛ ꯌꯥꯃꯤꯟꯅꯁꯤ ꯍꯥꯏꯅ ꯉꯁꯤꯒꯤ ꯃꯤꯐꯝꯁꯤꯗ ꯑꯍꯥꯟꯕꯁꯤ ꯌꯥꯕꯤꯔꯦ ꯍꯥꯏꯅ ꯈꯟꯖꯔꯒ ꯑꯅꯤꯁꯨꯕꯗꯨ ꯑꯩ ꯃꯌꯥꯝꯗ ꯂꯥꯎꯊꯣꯛꯆꯒꯦ꯫ ꯂꯥꯟ ꯂꯥꯎꯊꯣꯛꯂꯤꯕ ꯑꯁꯤꯅ ꯃꯔꯝ ꯑꯣꯏꯔꯒ ꯃꯅꯤꯄꯨꯔꯗ ꯄꯕ꯭ꯂꯤꯛ ꯏꯃꯥꯔꯖꯦꯟꯁꯤ ꯈꯨꯗꯛꯇꯒꯤ ꯆꯠꯅꯕ ꯍꯧꯔꯦ꯫ ꯃꯔꯝ ꯑꯁꯤꯅ ꯂꯩꯕꯥꯛ ꯄꯨꯝꯕꯗ ꯃꯈꯜ ꯑꯃꯠꯇꯒꯤ ꯑꯣꯏꯕ ꯍꯔꯥꯎ ꯀꯨꯝꯍꯩ ꯂꯦꯞꯄ ꯑꯃꯗꯤ ꯑꯁꯤ ꯑꯅꯥ ꯑꯃꯗꯤ ꯂꯥꯏꯁꯣꯟ ꯇꯤꯟꯁꯣꯟꯒꯤ ꯇꯉꯥꯏ ꯐꯗꯕ ꯅꯠꯇꯅ ꯃꯈꯜ ꯑꯃꯠꯇꯒꯤ ꯊꯧꯔꯝ ꯑꯃꯠꯇ ꯇꯧꯗꯕ ꯍꯥꯏꯅꯁꯨ ꯌꯥꯅꯔꯦ꯫ ꯑꯅꯤꯁꯨꯕꯁꯨ ꯌꯥꯔꯦ ꯍꯥꯏꯅ ꯈꯟꯖꯔꯒ ꯑꯍꯨꯝꯁꯨꯕꯗ ꯑꯩ ꯄꯥꯊꯣꯛꯆꯒꯦ꯫ ꯅꯥꯔꯀꯣ ꯇꯦꯔꯣꯔꯤꯁꯁꯤꯡ ꯑꯃꯗꯤ ꯑꯦꯛꯁꯇꯔꯅꯦꯜ ꯑꯦꯒ꯭ꯔꯦꯁꯔꯁꯤꯡ ꯑꯁꯦ ꯃꯅꯤꯄꯨꯔꯒꯤ ꯂꯩꯃꯥꯏꯗꯒꯤ ꯃꯄꯨꯡ ꯐꯥꯅ ꯇꯛꯊꯣꯛꯈꯤꯗꯨꯅ ꯏꯪ ꯇꯞꯄ ꯍꯟꯖꯤꯜꯂꯛꯇ꯭ꯔꯤ ꯐꯥꯎꯕ ꯑꯩꯈꯣꯏ ꯈꯨꯠꯂꯥꯏ ꯊꯥꯗꯣꯛꯄ ꯌꯥꯗꯦ꯫ ꯍꯧꯖꯤꯛ ꯅꯣꯡꯃꯩ ꯂꯧꯈꯠꯀꯗꯕ ꯃꯇꯝ ꯅꯠꯇꯦ, ꯅꯣꯡꯃꯩ ꯄꯤꯊꯒꯗꯕ ꯃꯇꯝꯅꯤ꯫ ꯍꯧꯖꯤꯛꯇꯤ ꯂꯩꯉꯥꯛꯅ ꯃꯅꯤꯄꯨꯔ ꯀꯟꯅꯅꯕꯒꯤꯗꯃꯛ ꯃꯤꯌꯥꯝꯗ ꯅꯣꯡꯃꯩ ꯁꯤꯟꯅꯒꯗꯕꯅꯤ꯫ ꯃꯔꯝ ꯑꯁꯤꯅ ꯂꯩꯉꯥꯛꯅ ꯈꯨꯠꯂꯥꯏ ꯄꯤꯈꯠꯂꯛꯅꯕ ꯍꯥꯏꯔꯤꯕ ꯋꯥꯐꯝ ꯑꯁꯦ ꯂꯩꯕꯥꯛ ꯃꯤꯌꯥꯝꯅ ꯌꯥꯕ ꯉꯝꯂꯣꯏ꯫ ꯂꯣꯏꯅꯅ ꯇꯝꯄꯥꯛ ꯂꯝꯗ ꯃꯤꯂꯤꯇꯔꯤ ꯑꯣꯄꯔꯦꯁꯟꯁꯨ ꯇꯧꯕ ꯌꯥꯔꯣꯏ꯫ ꯃꯅꯤꯄꯨꯔ ꯂꯩꯉꯥꯛꯀꯤ ꯍꯣꯝ ꯀꯃꯤꯁꯅꯔꯅ ꯉꯔꯥꯡ ꯑꯣꯔꯗꯔ ꯑꯃ ꯊꯣꯛꯈꯤꯕꯒ ꯂꯣꯏꯅꯅ ꯄꯥꯛꯇꯛꯅꯅ ꯀꯥꯡꯄꯣꯛꯄꯤ ꯗꯤꯁꯇ꯭ꯔꯤꯛ ꯑꯃꯗꯤ ꯚꯦꯂꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯊꯤꯕ ꯍꯨꯝꯕꯒꯤ ꯊꯕꯛ ꯆꯠꯊꯕ ꯍꯧꯈ꯭ꯔꯦ꯫ ꯑꯣꯔꯗꯔ ꯑꯗꯨꯗ ꯇꯣꯉꯥꯟ ꯇꯣꯉꯥꯟꯕ ꯑꯦꯛꯖꯤꯀ꯭ꯌꯨꯇꯤꯚ ꯃꯦꯖꯤꯁꯇ꯭ꯔꯦꯠ 19ꯁꯨ ꯑꯣꯄꯔꯦꯁꯟ ꯑꯁꯤꯗ ꯁꯔꯨꯛ ꯌꯥꯅꯕ ꯈꯪꯍꯟꯈ꯭ꯔꯦ꯫ ꯀꯥꯡꯄꯣꯛꯄꯤ ꯗꯤꯁꯇ꯭ꯔꯤꯛꯀꯤ ꯑꯣꯏꯅ ꯑꯦꯛꯖꯤꯀ꯭ꯌꯨꯇꯤꯚ ꯃꯦꯖꯤꯁꯇ꯭ꯔꯦꯠ ꯃꯔꯤ, ꯏꯝꯐꯥꯜ ꯏꯁ ꯑꯃꯁꯨꯡ ꯋꯦꯁꯀꯤ 10, ꯀꯛꯆꯤꯡꯒꯤ ꯑꯃ, ꯕꯤꯁꯅꯨꯄꯨꯔꯒꯤ ꯑꯍꯨꯝ ꯑꯃꯗꯤ ꯖꯤꯔꯤꯕꯥꯝꯒꯤ ꯑꯃ, ꯄꯨꯟꯅ 19 ꯃꯊꯧ ꯄꯥꯡꯊꯣꯛꯅꯕ ꯈꯪꯍꯟꯈ꯭ꯔꯦ꯫ ꯀꯥꯡꯄꯣꯛꯄꯤ ꯗꯤꯁꯇ꯭ꯔꯤꯛꯀꯤ ꯑꯣꯏꯅ 2/8 GRꯒꯤ CO colonel ꯑꯪꯀꯨꯔ, ꯏꯝꯐꯥꯜ ꯏꯁ ꯑꯃꯁꯨꯡ ꯋꯦꯁꯀꯤ ꯑꯣꯏꯅ IGARꯒꯤ ꯀꯔꯅꯦꯜ ꯑꯃꯤꯠ ꯆꯧꯙꯨꯔꯤ, ꯕꯤꯁꯅꯨꯄꯨꯔꯒꯤ ꯑꯣꯏꯅ ꯕ꯭ꯔꯤꯒꯦꯗꯤꯌꯔ SJ ꯇꯤꯋꯥꯔꯤ, ꯑꯗꯨꯒ ꯖꯤꯔꯤꯕꯥꯝꯒꯤ ꯑꯣꯏꯅ ꯀꯔꯅꯦꯜ ꯑꯀꯥꯁ ꯆꯧꯙꯨꯔꯤꯕꯨ ꯊꯧꯗꯥꯡ ꯂꯧꯅꯕꯁꯨ ꯈꯪꯍꯟꯈ꯭ꯔꯦ꯫ ꯉꯁꯤꯁꯨ ꯅ꯭ꯌꯨ ꯀꯩꯊꯦꯜꯃꯥꯟꯕꯤ ꯑꯦꯔꯤꯌꯥꯗ ꯊꯤꯕ ꯍꯨꯝꯕꯒꯤ ꯊꯕꯛ ꯆꯠꯊꯈꯤ, ꯑꯗꯨꯕꯨ ꯃꯤꯐꯥ ꯃꯤꯄꯨꯟ ꯑꯃꯗꯤ ꯈꯨꯠꯁꯨ ꯈꯨꯠꯂꯥꯏ ꯐꯥꯒꯠꯄꯗꯤ ꯂꯩꯈꯤꯗꯦ꯫ ꯊꯤꯕ ꯍꯨꯝꯕ ꯑꯗꯨꯗ ꯁꯔꯨꯛ ꯌꯥꯔꯤꯕ ꯑꯩꯈꯣꯏꯒꯤ ꯄꯥꯎꯃꯤ ꯂꯥꯟꯉꯝꯕꯅ ꯇꯦꯂꯤꯐꯣꯟꯗ ꯄꯤꯔꯛꯄ ꯔꯤꯄꯣꯔꯠ꯫ ꯑꯩꯈꯣꯏ ꯉꯔꯥꯡꯗꯒꯤ ꯆꯤꯡ ꯑꯃꯁꯨꯡ ꯇꯝꯒꯤ ꯃꯐꯝꯁꯤꯡꯗ ꯀꯣꯝꯕꯤꯡ ꯑꯣꯄꯔꯦꯁꯟ ꯆꯠꯊꯕ ꯍꯧꯈ꯭ꯔꯦ꯫ ꯈꯨꯠꯂꯥꯏ ꯀꯌꯥ ꯐꯥꯒꯠꯄ ꯀꯌꯥꯁꯨ ꯂꯩꯈ꯭ꯔꯦ꯫ ꯉꯁꯤꯁꯨ ꯇꯣꯉꯥꯟ ꯇꯣꯉꯥꯟꯕ ꯃꯐꯝꯁꯤꯡꯗ ꯑꯩꯈꯣꯏ ꯀꯣꯝꯕꯤꯡ ꯑꯣꯄꯔꯦꯁꯟ ꯆꯠꯊꯈꯤ꯫ ꯃꯗꯨꯗ ꯑꯩꯈꯣꯏꯒꯤ ꯃꯤꯍꯨꯠ ꯂꯥꯡꯉꯝꯕꯁꯨ ꯂꯩꯔꯤ꯫ ꯂꯥꯡꯉꯝꯕ, ꯃꯔꯨꯑꯣꯏꯅ ꯉꯁꯤ ꯀꯝꯕꯥꯏꯟ ꯐꯣꯔꯁꯅ ꯀꯔꯥꯏ ꯀꯔꯝꯕ ꯃꯐꯝꯁꯤꯡꯗ ꯑꯩꯈꯣꯏ ꯀꯣꯝꯕꯤꯡ ꯑꯣꯄꯔꯦꯁꯟ ꯆꯠꯊꯈꯤ, ꯑꯗꯨꯒ ꯀꯔꯤ ꯀꯔꯤ ꯄꯣꯠꯂꯝꯁꯤꯡ ꯐꯥꯒꯠꯄ ꯂꯩꯒꯦ, ꯀꯔꯤ ꯂꯩꯒꯦ, ꯃꯁꯤ ꯁꯦꯡꯅ ꯊꯝꯕꯤꯔꯛꯑꯣ꯫ ꯁꯥꯔ, ꯍꯧꯖꯤꯛ ꯑꯩꯅ ꯂꯩꯖꯔꯤꯕ ꯃꯐꯝꯁꯤ ꯑꯩꯈꯣꯏꯒꯤ ꯀꯩꯊꯦꯜꯃꯥꯟꯕꯤꯗꯅꯤ, ꯁꯥꯔ꯫ ꯑꯗꯨꯒ ꯀꯩꯊꯦꯜꯃꯥꯟꯕꯤꯒꯤ ꯀꯥꯡꯄꯣꯛꯄꯤ ꯗꯤꯁꯇ꯭ꯔꯤꯛ ꯃꯅꯨꯡ ꯆꯟꯅ ꯂꯩꯕ ꯑꯩꯈꯣꯏꯒꯤ ꯅ꯭ꯌꯨ ꯀꯩꯊꯦꯜꯃꯥꯟꯕꯤ, ꯍꯩꯕꯣꯡ ꯚꯤꯂꯦꯖ ꯑꯃꯗꯤ ꯂꯣꯡꯆꯤꯡ ꯍꯥꯏꯔꯤꯕ ꯖꯒꯥꯁꯤꯗ ꯍꯧꯖꯤꯛ ꯀꯣꯝꯕꯤꯡ ꯑꯣꯄꯔꯦꯁꯟ ꯆꯠꯊꯔꯦ꯫ ꯑꯗꯨ ꯁꯤꯒꯤ ꯃꯈꯥ ꯇꯥꯅ ꯍꯥꯏꯔꯕꯗ, ꯁꯥꯔ, ꯑꯩꯈꯣꯏ ꯀꯣꯝꯕꯤꯡ ꯑꯣꯄꯔꯦꯁꯟ ꯆꯠꯊꯕ ꯃꯇꯝꯗ ꯑꯩꯈꯣꯏꯒꯤ ꯒꯨꯔꯈꯥ ꯔꯦꯖꯤꯃꯦꯟ, ꯑꯁꯥꯝ ꯔꯥꯏꯐꯜ ꯑꯃꯗꯤ ꯃꯅꯤꯄꯨꯔ ꯄꯨꯂꯤꯁ ꯐꯣꯔꯁ ꯌꯥꯎꯅ ꯆꯪꯉꯨꯕꯗ ꯑꯩꯈꯣꯏꯒꯤ ꯌꯨꯝ ꯑꯃꯒꯤ ꯅꯥꯀꯟꯗ ꯕ꯭ꯔꯥꯟ ꯑꯃꯒ ꯑꯩꯈꯣꯏꯒꯤ ꯖꯝꯕꯣ ꯑꯃꯒ ꯊꯦꯡꯅꯩ꯫ ꯑꯁꯤ ꯑꯅꯤꯁꯤꯗ ꯑꯩꯈꯣꯏ ꯐꯤꯔꯣꯟ ꯑꯃꯗꯤ ꯂꯦꯞꯇꯣꯞ ꯀꯩꯀꯥ ꯌꯥꯎꯕ ꯊꯦꯡꯅꯩ꯫ ꯃꯁꯤꯗꯩꯁꯤꯗ ꯑꯩꯈꯣꯏꯒꯤ ꯒꯨꯟꯗꯥꯁꯤꯡꯅ ꯍꯥꯏꯕꯗ ꯑꯩꯈꯣꯏꯒꯤ ꯂꯩꯕꯥꯛ ꯃꯅꯨꯡꯗ ꯐꯨꯝꯕ ꯃꯤꯒꯤ ꯐꯤ ꯍꯥꯞꯆꯕ ꯄꯦꯟꯇꯤ ꯑꯃꯗꯤ ꯌꯥꯎꯔꯤꯕ ꯄꯣꯠꯁꯤ ꯅꯣꯏꯅ ꯀꯩꯗꯧꯕꯩ ꯆꯦꯛ ꯇꯧꯔꯤꯅꯣ ꯍꯥꯏꯅ ꯍꯪꯉꯛꯈꯤ꯫ ꯑꯗꯨꯕꯨ ꯁꯥꯔ, ꯑꯩꯈꯣꯏꯒꯤ ꯁꯦꯀ꯭ꯌꯨꯔꯤꯇꯤ ꯐꯣꯔꯁꯁꯤꯡꯅ ꯀꯣꯝꯕꯤꯡ ꯑꯣꯄꯔꯦꯁꯟ ꯆꯠꯊꯕꯗ, ꯍꯥꯏꯕꯗꯤ ꯆꯤꯡꯅꯕ ꯄꯣꯠ ꯑꯃ ꯂꯩꯔꯒ ꯆꯦꯛ ꯇꯧꯗꯅ, ꯆꯤꯡꯅꯔꯤꯕ ꯄꯣꯠ ꯑꯗꯨ ꯑꯩꯈꯣꯏꯅ ꯍꯦꯛꯇ ꯐꯤꯔꯣꯟ ꯕ꯭ꯔꯥ ꯄꯦꯟꯇꯤ ꯌꯥꯎꯋꯦꯅ ꯍꯦꯛꯇ ꯈꯜꯂꯒ ꯊꯥꯗꯣꯛꯀꯗ꯭ꯔꯥ ꯍꯥꯏꯕ ꯋꯥꯍꯪꯁꯦ ꯍꯪꯈꯤ, ꯁꯥꯔ꯫ ꯑꯗꯨꯒꯤ ꯃꯈꯥ ꯇꯥꯅ ꯍꯧꯖꯤꯛꯀꯤ ꯏꯝꯐꯥꯜ ꯋꯦꯁꯀꯤ ꯃꯅꯨꯡ ꯆꯟꯅ ꯂꯩꯕ ꯑꯩꯈꯣꯏꯒꯤ ꯅ꯭ꯌꯨ ꯀꯩꯊꯦꯜꯃꯥꯟꯕꯤꯒꯤ ꯃꯈꯥ ꯅꯣꯡꯂꯣꯝꯗꯁꯨ, ꯁꯥꯔ, ꯑꯩꯈꯣꯏꯒꯤ ꯃꯩꯇꯩꯒꯤ ꯈꯨꯟ ꯀꯌꯥ ꯑꯃꯁꯨ ꯌꯨꯝ 15, 20ꯃꯨꯛ ꯑꯩꯈꯣꯏꯒꯤ ꯀꯣꯝꯕꯤꯡ ꯑꯣꯄꯔꯦꯁꯟ ꯆꯠꯊꯈꯤ꯫ ꯃꯤꯑꯣꯏꯁꯤꯡꯗꯨꯒꯤ ꯌꯨꯝ ꯌꯨꯝ ꯆꯪ ꯆꯪꯗꯨꯅ ꯃꯥꯒꯤ ꯃꯅꯨꯡꯗ ꯂꯩꯔꯤꯕ ꯀꯥ, ꯎꯄꯨ ꯂꯩꯔꯤꯕ ꯃꯌꯥꯝ ꯍꯥꯡꯗꯣꯛ ꯍꯥꯡꯗꯣꯛ ꯌꯦꯡꯕ ꯈꯣꯠꯄꯒꯤ ꯑꯣꯄꯔꯦꯁꯟ ꯆꯠꯊꯩ, ꯁꯥꯔ꯫ ꯆꯠꯊꯈꯤꯕ ꯑꯣꯄꯔꯦꯁꯟꯁꯤꯗ ꯃꯤꯐꯥ ꯃꯤꯄꯨꯟ ꯂꯩꯕ꯭ꯔꯥ? ꯈꯨꯠꯂꯥꯏꯁꯤꯡ ꯔꯤꯀꯣꯚꯔ ꯇꯧꯕ ꯂꯩꯕ꯭ꯔꯥ? ꯀꯔꯤ ꯇꯧꯕ ꯂꯩ, ꯂꯥꯡꯉꯝꯕ? ꯆꯠꯊꯈꯤꯕ ꯑꯁꯤꯗ ꯑꯩꯈꯣꯏꯒꯤ ꯈꯨꯠꯂꯥꯏ ꯐꯥꯒꯠꯄ ꯃꯤꯐꯥ ꯃꯤꯄꯨꯟꯒꯤ ꯊꯧꯗꯣꯛꯇꯤ ꯂꯩꯇꯦ꯫ ꯑꯗꯨꯕꯨ ꯇꯧꯕꯇꯕꯨ ꯃꯌꯥꯝꯅ ꯆꯤꯡꯅꯕꯗꯤ ꯍꯧꯖꯤꯛꯀꯤ ꯀꯣꯝꯕꯤꯡ ꯑꯣꯄꯔꯦꯁꯟꯁꯦ ꯆꯠꯊꯗꯣꯔꯦ ꯍꯥꯏꯕ ꯇꯥꯕ ꯃꯇꯝꯗ ꯃꯤꯑꯣꯏꯁꯤꯡꯁꯦ ꯆꯦꯟꯈ꯭ꯔꯕ꯭ꯔꯥ ꯍꯥꯏꯕꯒꯤ ꯋꯥꯍꯪ ꯑꯃ ꯍꯪꯉꯤ꯫ ꯃꯔꯝꯗꯤ ꯃꯇꯝ ꯈꯔꯒꯤ ꯅꯣꯡꯃꯩ ꯀꯥꯞꯇꯅ ꯈꯣꯠꯇꯅ ꯇꯧꯈꯤꯕ ꯃꯌꯥꯝ ꯑꯗꯨ ꯉꯁꯤ ꯀꯣꯝꯕꯤꯡ ꯑꯣꯄꯔꯦꯁꯟ ꯆꯠꯊꯕ ꯃꯇꯝꯗ ꯃꯥꯒꯤ ꯂꯝꯂꯥꯟ ꯂꯩꯖꯦꯟ ꯑꯃꯐꯥꯎ ꯐꯪꯗꯕꯁꯤꯅ ꯃꯌꯥꯝꯅ ꯆꯤꯡꯅꯕ ꯑꯃ ꯄꯣꯛꯏ ꯍꯥꯏꯅ ꯊꯝꯂꯛꯏ ꯁꯥꯔ꯫ ꯃꯈꯥ ꯇꯥꯅ ꯍꯧꯖꯤꯛ ꯄꯨꯡ ꯀꯌꯥꯗꯒꯤ ꯄꯨꯡ ꯀꯌꯥꯐꯥꯎ ꯆꯠꯊꯈꯤꯕꯅꯣ? ꯃꯈꯥ ꯇꯥꯅ ꯆꯠꯊꯒꯗꯕ ꯊꯧꯔꯥꯡ ꯂꯩꯕ꯭ꯔꯥ? ꯀꯔꯤ ꯂꯩꯔꯤ, ꯂꯥꯡꯉꯝꯕ? ꯑꯩꯈꯣꯏꯒꯤ ꯉꯁꯤ ꯆꯠꯊꯈꯤꯕꯁꯦ ꯉꯁꯥꯏꯒꯤ ꯄꯨꯡ 8ꯗꯒꯤ ꯆꯠꯊꯔꯛꯄꯅꯤ꯫ ꯑꯗꯨꯕꯨ ꯍꯧꯖꯤꯛꯁꯦ ꯌꯨꯝ ꯃꯊꯪ ꯃꯊꯪ ꯂꯝꯕꯤꯒꯤ ꯅꯥꯛ ꯌꯦꯛ ꯌꯦꯡꯉꯒ ꯀꯨꯀꯤꯒꯤ ꯑꯃꯗꯤ ꯃꯩꯇꯩꯒꯤ ꯈꯔ ꯆꯪꯉꯨꯔꯕ ꯃꯇꯨꯡꯗ ꯁꯤꯒꯤ ꯁꯤꯗ ꯂꯣꯏꯁꯤꯟꯁꯦ꯫ ꯑꯗꯨꯒ ꯃꯈꯥ ꯇꯥꯕ ꯀꯔꯤ ꯑꯣꯄꯔꯦꯁꯟ ꯇꯧꯕ ꯌꯥꯕ ꯌꯦꯡꯁꯤꯒꯦ꯫ ꯃꯔꯝꯗꯤ ꯆꯠꯊꯔꯤꯕ ꯑꯣꯄꯔꯦꯁꯟ ꯑꯁꯤꯗ ꯃꯇꯤꯛ ꯆꯥꯕ ꯑꯃꯈꯛ ꯃꯩꯇꯩꯒꯤ ꯑꯣꯏꯔꯣ, ꯀꯨꯀꯤꯒꯤ ꯑꯣꯏꯔꯣ, ꯍꯥꯏꯗꯤ ꯃꯥꯒꯤ ꯄꯣꯠꯆꯩ ꯄꯣꯠꯂꯝꯁꯤꯡ ꯐꯪꯗꯕꯅ ꯃꯔꯝ ꯑꯣꯏꯗꯨꯅ ꯃꯈꯥ ꯇꯥꯅ ꯀꯔꯤ ꯄ꯭ꯂꯥꯟ ꯇꯧꯔꯒ ꯀꯔꯤ ꯃꯈꯥ ꯇꯥꯕ ꯑꯦꯛꯁꯟ ꯂꯧꯁꯤꯒꯦ ꯍꯥꯏꯅ ꯃꯌꯥꯝ ꯈꯟꯅꯔꯤ꯫ ꯃꯔꯨꯑꯣꯏꯅ ꯆꯠꯃꯤꯟꯅꯔꯤꯕ ꯂꯤꯗꯔꯁꯤꯡꯒꯤ ꯃꯥꯏꯀꯩꯗꯒꯤ ꯑꯩꯈꯣꯏ ꯃꯈꯥ ꯇꯥꯅꯁꯨ ꯍꯌꯦꯡ ꯆꯠꯊꯒꯅꯤ ꯍꯥꯏꯕꯒꯤ ꯋꯥꯐꯝ ꯂꯩꯕ꯭ꯔꯥ? ꯑꯗꯨꯒ ꯑꯦꯔꯤꯌꯥ ꯀꯣꯜꯂꯤꯕꯁꯤꯡ, ꯑꯩꯈꯣꯏ ꯆꯤꯡ ꯑꯃꯁꯨꯡ ꯇꯝ ꯑꯅꯤꯃꯛꯇ ꯆꯠꯊꯔꯤꯕꯁꯤ ꯍꯌꯦꯡꯁꯨ ꯆꯠꯊꯒꯅꯤ ꯍꯥꯏꯕ ꯋꯥꯐꯝ ꯂꯩꯕ꯭ꯔꯥ? ꯀꯔꯤ ꯂꯩ, ꯂꯥꯡꯉꯝꯕ? ꯍꯧꯖꯤꯛꯀꯤ ꯆꯠꯊꯔꯤꯕꯁꯦ ꯍꯌꯦꯡꯃꯛ ꯆꯠꯊꯒꯅꯤ ꯍꯥꯏꯕꯗꯤ ꯂꯩꯇꯦ, ꯑꯗꯨꯕꯨ ꯇꯧꯕꯇꯕꯨ ꯍꯧꯖꯤꯛ ꯆꯠꯊꯔꯤꯕ ꯄꯣꯠ ꯑꯁꯤ ꯃꯌꯥꯝꯅ ꯈꯔ ꯍꯦꯟꯅ ꯊꯨꯅ ꯈꯪꯈꯤꯕ ꯑꯣꯏꯕꯅꯔ ꯀꯩꯅꯣ, ꯂꯝꯂꯥꯟꯁꯤꯡ ꯈꯪꯕ ꯉꯝꯗꯕꯁꯤꯅ ꯃꯊꯪ ꯆꯠꯊꯕꯗꯗꯤ ꯋꯤꯗꯥꯎꯠ ꯅꯣꯇꯤꯐꯤꯀꯦꯁꯟ, ꯄ꯭ꯔꯥꯏꯌꯔ ꯅꯣꯇꯤꯐꯤꯀꯦꯁꯟ ꯄꯤꯔꯒ ꯑꯩꯈꯣꯏꯒꯤ ꯑꯊꯨꯕ ꯃꯇꯝꯗ ꯆꯠꯊꯒꯅꯤ ꯍꯥꯏꯕꯗꯤ ꯃꯌꯥꯝꯗ ꯐꯣꯡꯗꯣꯔꯛꯂꯤ꯫ ꯊꯥꯒꯠꯆꯔꯤ ꯂꯥꯡꯉꯝꯕ꯫ ꯑꯩꯈꯣꯏ ꯃꯔꯨꯑꯣꯏꯅ ꯑꯩꯈꯣꯏ ꯃꯅꯤꯄꯨꯔ ꯂꯩꯉꯥꯛꯅ ꯑꯗꯨꯒꯨꯝꯕ ꯇꯣꯉꯥꯟ ꯇꯣꯉꯥꯟꯕ ꯆꯤꯡ ꯑꯃꯁꯨꯡ ꯇꯝꯒꯤ ꯖꯒꯥꯁꯤꯡꯗ ꯍꯟꯗꯛ ꯈꯨꯠꯂꯥꯏ ꯀꯌꯥ ꯄꯨꯂꯤꯁ ꯁ꯭ꯇꯦꯁꯟꯗꯒꯤ ꯂꯧꯈꯤꯕ ꯃꯗꯨ ꯐꯥꯒꯠꯅꯕ, ꯑꯗꯨꯒ ꯑꯥꯏꯟ ꯀꯥꯏꯕ ꯑꯗꯨꯒꯨꯝꯕ ꯀꯨꯀꯤ ꯃꯤꯂꯤꯇꯦꯟꯠꯁꯤꯡ ꯃꯐꯝ ꯀꯌꯥꯗ ꯂꯩ ꯍꯥꯏꯕꯗꯨꯒꯤ ꯃꯈꯥ ꯐꯥꯒꯠꯅꯕ, CU-ꯒꯤ ꯒ꯭ꯔꯥꯎꯟ ꯊꯨꯒꯥꯏꯕ ꯃꯌꯥꯝ ꯑꯃꯁꯨ ꯌꯦꯡꯁꯤꯟꯕꯒꯤ ꯊꯕꯛ ꯑꯣꯏꯅ ꯆꯠꯊꯔꯤꯕ ꯑꯁꯤꯗ ꯑꯩꯈꯣꯏ ꯊꯣꯏꯗꯣꯛꯄ ꯉꯁꯤ ꯃꯤꯐꯥ ꯃꯤꯄꯨꯟ ꯑꯃꯁꯨꯡ ꯈꯨꯠꯁꯨ ꯈꯨꯠꯂꯥꯏ ꯐꯥꯒꯠꯄ ꯂꯩꯇꯦ ꯍꯥꯏꯕꯒꯤꯗꯃꯛ ꯌꯥꯝ ꯊꯥꯒꯠꯆꯔꯤ ꯂꯥꯡꯉꯝꯕ꯫ ꯆꯦꯛꯁꯤꯟꯅ ꯂꯩꯕꯤꯌꯨ꯫ ꯑꯗꯨꯒ ꯃꯈꯥ ꯇꯥꯕ ꯄꯥꯎ ꯑꯃꯨꯛ ꯂꯧꯖꯔꯛꯀꯦ꯫ ꯊꯥꯒꯠꯆꯔꯤ꯫ ꯏꯝꯐꯥꯜ ꯏꯁ, ꯏꯝꯐꯥꯜ ꯋꯦꯁ ꯑꯃꯁꯨꯡ ꯕꯤꯁꯅꯨꯄꯨꯔ ꯗꯤꯁꯇ꯭ꯔꯤꯛꯀꯤ ꯑꯣꯏꯅ ꯉꯁꯤ ꯑꯌꯨꯛ ꯄꯨꯡ 5ꯗꯒꯤ ꯍꯧꯔꯒ ꯅꯨꯃꯤꯗꯥꯡꯋꯥꯏꯔꯝ ꯄꯨꯡ 5 ꯐꯥꯎꯕ ꯀꯔꯐ꯭ꯌꯨ ꯀꯣꯝꯊꯣꯛꯈꯤ꯫ ꯏꯝꯐꯥꯜ ꯏꯁ ꯑꯃꯁꯨꯡ ꯋꯦꯁꯀꯤ ꯑꯣꯏꯅꯗꯤ ꯈ꯭ꯋꯥꯏꯔꯝꯕꯟ ꯀꯩꯊꯦꯜ ꯐꯝꯕꯤ ꯏꯃꯥ ꯏꯕꯦꯜꯁꯤꯡꯅ ꯅꯨꯃꯤꯠ ꯍꯨꯝꯅꯤ ꯁꯤꯟꯊꯥ ꯂꯦꯞꯄꯒꯤ ꯈꯣꯡꯖꯪ ꯆꯪꯁꯤꯟꯈꯤꯕꯅ ꯀꯩꯊꯦꯜ ꯀꯥꯅꯈꯤꯗꯦ, ꯗꯨꯀꯥꯟꯁꯤꯡ ꯊꯣꯡ ꯂꯣꯟꯅꯈꯤ꯫ ꯑꯗꯨꯃꯛꯄꯨ ꯕꯤꯁꯅꯨꯄꯨꯔꯒꯤ ꯑꯣꯏꯅꯗꯤ ꯀꯩꯊꯦꯜ ꯀꯥꯅꯈꯤ, ꯗꯨꯀꯥꯟ ꯊꯣꯡ ꯍꯥꯡꯅꯈꯤ꯫ ꯂꯣꯏꯅꯅ ꯀꯔꯐ꯭ꯌꯨ ꯀꯣꯝꯊꯣꯛꯂꯤꯉꯩ ꯃꯅꯨꯡꯗ ꯃꯤꯌꯥꯝꯅ ꯆꯥꯅ ꯊꯛꯅꯕ ꯑꯇꯩ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯂꯩꯁꯤꯟꯅꯈꯤ ꯍꯥꯏꯔꯤ꯫ ꯏꯟꯗꯤꯌꯥ ꯂꯩꯉꯥꯛꯀꯤ ꯍꯣꯝ ꯑꯐꯤꯌꯔꯁ ꯃꯤꯅꯤꯁꯇ꯭ꯔꯤꯒꯤ ꯃꯈꯥꯗ ꯖꯨꯟ 9ꯗ ꯆꯨꯔꯥꯆꯥꯟꯗꯄꯨꯔꯗꯒꯤ ꯏꯝꯐꯥꯜ ꯑꯦꯌꯔꯄꯣꯔꯠ ꯐꯥꯎꯕꯒꯤ ꯑꯣꯏꯅ ꯍꯦꯂꯤꯀꯣꯞꯇꯔ ꯁꯔꯚꯤꯁ ꯂꯩꯒꯅꯤ꯫ ꯆꯨꯔꯥꯆꯥꯟꯗꯄꯨꯔꯒꯤ 36ꯁꯨꯕ ꯑꯁꯥꯝ ꯔꯥꯏꯐꯜꯁꯀꯤ ꯍꯦꯂꯤꯄꯦꯗꯇꯒꯤ ꯍꯥꯏꯔꯤꯕ ꯅꯨꯃꯤꯠ ꯑꯁꯤꯒꯤ ꯑꯌꯨꯛ ꯄꯨꯡ 10ꯗꯒꯤ ꯄꯥꯏꯒꯅꯤ꯫ ꯇꯤꯀꯦꯠ ꯃꯃꯜ ꯂꯨꯄꯥ 2000 ꯑꯣꯏꯒꯅꯤ꯫ ꯇꯨꯏꯕꯣꯡ ꯃꯤꯅꯤ ꯁꯦꯀ꯭ꯔꯦꯇꯔꯤꯌꯦꯠ ꯀꯝꯄ꯭ꯂꯦꯛꯁꯇ ꯂꯩꯕ DC ꯑꯣꯐꯤꯁꯇꯒꯤ ꯇꯤꯀꯦꯠ ꯀꯛꯄ ꯌꯥꯒꯅꯤ꯫ ꯄꯦꯁꯦꯟꯖꯔꯁꯤꯡꯅ ꯕꯦꯒ ꯑꯃꯗꯒꯤ ꯍꯦꯟꯅ ꯄꯨꯕ ꯌꯥꯔꯣꯏ, ꯑꯗꯨꯒ ꯑꯔꯨꯝꯕꯅ ꯀꯦꯖꯤ 10 ꯑꯣꯏꯒꯗꯕꯅꯤ꯫ ꯄꯦꯁꯦꯟꯖꯔꯁꯤꯡꯅ ꯗꯤꯄꯥꯔꯆꯔ ꯃꯇꯝꯒꯤ ꯄꯨꯡ 1ꯒꯤ ꯃꯃꯥꯡꯗ ꯍꯦꯂꯤꯄꯦꯗꯇ ꯊꯨꯡꯒꯗꯕꯅꯤ꯫ ꯄꯦꯁꯦꯟꯖꯔꯁꯤꯡꯅ ꯆꯞ ꯆꯥꯕ ꯒꯥꯏꯗꯂꯥꯏꯟ ꯉꯥꯛꯄꯒ ꯂꯣꯏꯅꯅ ꯑꯥꯏꯗꯦꯟꯇꯤꯇꯤ ꯀꯥꯔꯗꯁꯤꯡ ꯂꯣꯏꯅꯔꯛꯀꯗꯕꯅꯤ ꯍꯥꯏꯅ ꯆꯨꯔꯥꯆꯥꯟꯗꯄꯨꯔꯒꯤ ꯑꯦꯁꯤꯁꯇꯦꯟꯠ ꯀꯃꯤꯁꯅꯔ ꯖꯣꯁꯥꯡꯂꯨꯔ ꯖꯧꯇꯦꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯣꯝ ꯃꯤꯅꯤꯁꯇꯔ ꯑꯃꯤꯠ ꯁꯥꯍꯅ ꯍꯥꯏꯕ ꯏꯟꯗꯕ ꯀꯨꯀꯤ ꯃꯤꯂꯤꯇꯦꯟꯠꯁꯤꯡ ꯀꯅꯥꯅꯣ ꯍꯥꯏꯕ ꯃꯁꯛ ꯃꯨꯟꯅ ꯈꯪꯂꯕꯅꯤ, ꯂꯩꯈꯥꯏ ꯑꯃꯗꯤ ꯇꯥꯔꯒꯅꯤ ꯍꯥꯏꯅ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ M ꯇꯣꯝꯕꯤꯅ ꯐꯣꯡꯗꯣꯛꯈ꯭ꯔꯦ꯫ ꯋꯥꯐꯝ ꯑꯁꯤ ꯇꯦꯂꯤꯐꯣꯟꯒꯤ ꯈꯨꯠꯊꯥꯡꯗ ꯃꯍꯥꯛꯅ ꯐꯣꯡꯗꯣꯔꯛꯈꯤꯕꯅꯤ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯃꯅꯤꯄꯨꯔ ꯗꯦꯃꯣꯀ꯭ꯔꯦꯇꯤꯛ ꯑꯦꯂꯥꯌꯟꯁꯀꯤ ꯃꯤꯑꯣꯏ ꯑꯍꯨꯝꯅ ꯁꯥꯕ ꯇꯤꯝ ꯑꯃ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯏꯟꯗꯤꯌꯥꯒꯤ ꯄ꯭ꯔꯁꯤꯗꯦꯟꯠ, ꯌꯨꯅꯤꯌꯟ ꯍꯣꯝ ꯃꯤꯅꯤꯁꯇꯔ ꯑꯃꯗꯤ ꯗꯤꯐꯦꯟꯁ ꯃꯤꯅꯤꯁꯇꯔ ꯎꯅꯅꯕꯒꯤꯗꯃꯛ ꯗꯦꯜꯂꯤꯗ ꯂꯩꯔꯤꯕ M ꯇꯣꯝꯕꯤꯒ ꯋꯥꯔꯤ ꯁꯥꯟꯅꯕꯗ ꯐꯣꯡꯗꯣꯔꯛꯈꯤꯕꯅꯤ꯫ ꯑꯩ ꯑꯣꯅꯔꯦꯕꯜ CM ꯁꯝꯚꯥꯖꯤ ꯁꯤꯟꯗꯦ꯫ ꯍꯣꯏ꯫ ꯑꯩꯈꯣꯏ ꯄꯨꯡ 5ꯗ ꯎꯅꯔꯦ꯫ ꯑꯗꯨꯒ ꯑꯩꯈꯣꯏ ꯍꯧꯖꯤꯛ ꯃꯈꯥ ꯇꯥꯕꯗ ꯑꯩꯈꯣꯏ ꯅꯨꯡꯗꯥꯡꯒꯤ ꯄꯨꯡ 11:30, 12 ꯇꯥꯕꯗ ꯎꯅꯔꯅꯕ ꯑꯩꯈꯣꯏ ꯑꯦꯄꯣꯏꯟꯠꯃꯦꯟꯠ ꯂꯧꯔꯦ꯫ ꯃꯉꯣꯟꯂꯣꯝꯗ ꯑꯩꯈꯣꯏꯅ ꯍꯧꯖꯤꯛ ꯋꯥꯔꯤ ꯂꯣꯏꯅꯃꯛ ꯁꯥꯔꯦ, ꯑꯗꯨꯕꯨ ꯃꯦꯃꯣꯔꯦꯟꯗꯝꯗꯤ ꯑꯩꯈꯣꯏ ꯍꯣꯔꯦꯟ ꯄꯤꯔꯅꯤꯀꯣ꯫ ꯑꯗꯨꯒ ꯑꯩꯅ ꯍꯧꯖꯤꯛ ꯄꯤꯒꯗꯧꯔꯤꯕꯁꯤ ꯑꯣꯅꯔꯦꯕꯜ ꯄ꯭ꯔꯥꯏꯝ ꯃꯤꯅꯤꯁꯇꯔꯒꯤꯁꯤ ꯃꯥꯒꯤ ꯊ꯭ꯔꯨꯗ ꯄꯤꯕ ꯅꯠꯇ꯭ꯔꯒꯅ ꯑꯩꯒꯤ ꯃꯥꯡꯗ ꯇꯦꯂꯤꯐꯣꯟ ꯇꯧꯕꯒꯤ ꯊꯕꯛ ꯑꯃ ꯀꯣ꯫ ꯍꯣꯏ, ꯏꯌꯥꯝꯕ꯫ ꯑꯗꯒꯤ ꯑꯅꯤꯁꯨꯕꯗ ꯑꯩꯈꯣꯏꯒꯤ MP ꯃꯌꯥꯝꯁꯦ, ꯃꯁꯤꯒꯤ ꯃꯌꯥꯝꯁꯦ ꯑꯩꯈꯣꯏ ꯃꯁꯤꯒꯤꯁꯨ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯑꯗꯨꯒ ꯄ꯭ꯔꯁꯤꯗꯦꯟꯠꯗ ꯑꯩꯈꯣꯏꯒꯤ ꯍꯧꯖꯤꯛꯀꯤ ꯀꯩꯅꯣꯁꯤ, ꯏꯟꯐꯣꯔꯃꯦꯁꯟ ꯑꯃ, ꯍꯣꯏ꯫ ꯑꯩꯈꯣꯏꯒꯤ ꯃꯣꯏ ꯃꯌꯥꯝꯁꯨ ꯍꯧꯖꯤꯛꯁꯤ ꯂꯩꯔꯤꯕ ꯇ꯭ꯔꯦꯟꯁꯦ, ꯍꯣꯏ꯫ ꯇ꯭ꯔꯦꯟꯁꯦ, ꯂꯩꯔꯤꯕ ꯇ꯭ꯔꯦꯟꯁꯤ ꯀꯔꯤꯅꯣ ꯍꯥꯏꯕꯗꯣ, ꯍꯣꯏ꯫ ꯑꯗꯨꯒꯤ ꯄꯣꯠꯇꯨꯅꯤ ꯑꯩꯅ ꯍꯧꯖꯤꯛ ꯃꯣꯏꯗ ꯍꯥꯏꯔꯤꯁꯤ, ꯑꯇꯩ ꯅꯠꯇꯦꯕ꯫ ꯑꯩꯅ ꯍꯧꯖꯤꯛ ꯃꯣꯏꯗ ꯍꯥꯏꯔꯤꯁꯤ, ꯑꯣꯅꯔꯦꯕꯜ ꯍꯣꯝ ꯃꯤꯅꯤꯁꯇꯔꯁꯤ ꯊꯦꯡꯉꯁꯨ ꯊꯦꯡꯅ ꯃꯅꯤꯄꯨꯔꯗ ꯅꯨꯃꯤꯠ 4ꯅꯤꯒꯤ ꯂꯥꯛꯈ꯭ꯔꯦ꯫ ꯍꯣꯏ꯫ ꯑꯗꯨꯒ ꯇꯣꯉꯥꯟ ꯇꯣꯉꯥꯟꯕ ꯀꯨꯀꯤꯒꯤ ꯑꯩꯈꯣꯏꯒꯤ ꯄꯦꯔꯤꯐꯦꯔꯤ, ꯑꯩꯈꯣꯏꯒꯤ ꯄ꯭ꯂꯦꯁ, ꯑꯩꯈꯣꯏꯒꯤ ꯃꯣꯔꯦ, ꯆꯨꯔꯆꯥꯟꯄꯨꯔ, ꯀꯥꯡꯄꯣꯛꯄꯤ, ꯑꯗꯨꯒ ꯇꯣꯉꯥꯟ ꯇꯣꯉꯥꯟꯕ ꯃꯣꯏꯒꯤ ꯀꯝꯃ꯭ꯌꯨꯅꯤꯇꯤꯒꯤ ꯂꯤꯗꯔꯁꯤꯡ ꯇꯣꯉꯥꯟ ꯇꯣꯉꯥꯟꯅ ꯎꯅꯔꯦ, ꯑꯗꯨꯒ ꯃꯣꯏꯒꯤ MLA ꯊꯥꯁꯨ ꯑꯌꯥꯝꯕ ꯎꯅꯔꯦ꯫ ꯑꯗꯨꯒ ꯃꯃꯥꯡꯒꯤ ꯏꯂꯦꯛꯁꯟꯗ ꯑꯩꯈꯣꯏꯒꯤ ꯀꯩꯅꯣꯁꯤ, 16 ꯀꯔꯣꯔꯁ ꯑꯩꯈꯣꯏꯒꯤ ꯅꯪꯒꯤ ꯂꯥꯜꯍꯧꯕꯁꯤꯡꯒꯤꯗꯃꯛꯇ ꯑꯩꯈꯣꯏꯒꯤ ꯑꯣꯅꯔꯦꯕꯜ ꯑꯩꯈꯣꯏꯒꯤ ꯍꯣꯝ ꯃꯤꯅꯤꯁꯇꯔ ꯑꯃꯤꯠ ꯁꯥꯍꯁꯤꯅ ꯃꯈꯣꯏꯒꯤ ꯐꯪꯐꯝ ꯊꯣꯛꯄ ꯄꯩꯁꯥ ꯄꯟꯗꯅ ꯂꯩꯕ ꯑꯗꯨ ꯀꯣꯗ ꯑꯣꯐ ꯀꯟꯗꯛ ꯂꯥꯎꯊꯣꯛꯈ꯭ꯔꯕꯁꯨ ꯑꯗꯨ ꯄꯤꯌꯦꯕꯀꯣ꯫ ꯑꯗꯨꯅ ꯃꯔꯝ ꯑꯣꯏꯔꯀꯥꯟꯗ ꯃꯅꯤꯄꯨꯔꯗ ꯑꯩꯈꯣꯏꯒꯤ ꯀꯨꯀꯤ ꯇꯥꯕ ꯂꯝꯁꯤꯡꯁꯤ ꯂꯣꯏꯅꯃꯛ ꯍꯔꯥꯎꯗꯅ ꯀꯨꯀꯤꯒꯤ ꯚꯣꯠ, ꯑꯩꯈꯣꯏꯒꯤ ꯑꯃꯨꯛꯇ ꯃꯄꯨꯟꯁꯤꯗ ꯔꯥꯖꯅꯤꯇꯤ ꯇꯧꯗ꯭ꯔꯤꯕ ꯇꯣꯉꯥꯟ ꯇꯣꯉꯥꯟꯕ ꯑꯩꯈꯣꯏꯒꯤ ꯏꯅꯧ ꯅꯧꯕ ꯔꯥꯖꯅꯤꯇꯤ ꯑꯣꯔꯥ, ꯑꯩꯈꯣꯏ ꯏꯅꯧ ꯅꯧꯕ ꯔꯥꯖꯅꯤꯇꯤꯒꯤ ꯃꯃꯤꯡ ꯑꯗꯨꯒꯨꯝꯕ ꯑꯩꯈꯣꯏꯒꯤ ꯅꯪꯒꯤ ꯁꯥꯏꯀꯨꯜꯗ ꯑꯗꯨꯒ ꯆꯨꯔꯆꯥꯟꯄꯨꯔꯗ ꯚꯣꯠ ꯀꯥꯏꯌꯦꯕ꯫ ꯑꯗꯨꯒ ꯃꯥꯅ ꯌꯥꯝꯅ ꯅꯨꯡꯁꯤꯅꯅ ꯁꯤꯁꯤꯄꯨꯔꯗ ꯆꯠꯇꯨꯅ ꯂꯤꯗꯔ ꯃꯌꯥꯝ, ꯑꯗꯒꯤ ꯃꯣꯔꯦꯗ ꯆꯠꯇꯨꯅ, ꯀꯥꯡꯄꯣꯛꯄꯤꯗ ꯆꯠꯇꯨꯅ ꯂꯤꯗꯔ ꯃꯌꯥꯝꯁꯤ ꯎꯅꯔꯒ ꯃꯥꯅ ꯁꯥꯟꯇꯤꯒꯤ ꯄꯥꯎꯖꯦꯜ ꯄꯤꯕꯗ ꯃꯌꯥꯝꯁꯤ ꯅꯨꯡꯁꯤꯅ ꯇꯥꯏ꯫ ꯑꯗꯣ ꯍꯥꯏꯔꯤꯕ ꯃꯅꯤꯄꯨꯔꯗ ꯍꯥꯟꯅꯗꯒꯤ ꯂꯩꯔꯛꯄ ꯈꯣꯡꯁꯥꯏ ꯀꯥꯡꯕꯨꯗꯤ ꯃꯥꯒꯤ ꯏꯖꯠ ꯇꯧꯔꯒ ꯑꯌꯥꯝꯕ ꯁꯥꯟꯇꯤꯒꯤ ꯄꯥꯎꯖꯦꯜ ꯄꯤꯕ ꯍꯧꯋꯦꯕ꯫ ꯑꯗꯨꯕꯨ ꯑꯩꯈꯣꯏꯅ ꯌꯥꯝꯅ ꯅꯨꯡꯉꯥꯏꯇꯕꯁꯤ ꯑꯩꯈꯣꯏꯒꯤ ꯆꯥꯏꯅꯥꯅ ꯁ꯭ꯄꯣꯟꯁꯔ ꯇꯧꯕ, ꯑꯗꯨꯒ ꯃ꯭ꯌꯥꯟꯃꯥꯔꯒꯤ ꯖꯨꯟꯇꯥ ꯑꯥꯔꯃꯤꯒꯤ ꯒꯚꯔꯟꯃꯦꯟꯠꯅꯁꯨ ꯌꯥꯗꯕ, ꯑꯗꯨꯒ ꯆꯤꯟ ꯀꯨꯀꯤꯁ PDF ꯍꯥꯏꯕꯗꯤ ꯄꯤꯄꯜ ꯗꯤꯐꯦꯟꯁ ꯐꯣꯔꯁ ꯍꯥꯏꯅ ꯑꯃ, ꯃꯣꯏꯒꯤ ꯑꯃ ꯑꯩꯈꯣꯏꯒꯤ ꯃꯤꯂꯤꯇꯔꯤ ꯖꯨꯟꯇꯥꯅ ꯍꯦꯂꯤꯀꯣꯞꯇꯔꯒ ꯁꯤꯖꯤꯟꯅꯔꯒ ꯅꯣꯡꯃꯩꯒ ꯀꯥꯞꯊꯗꯨꯅ ꯇꯥꯟꯕ ꯀꯥꯡꯕꯨꯁꯦ, ꯃꯣꯏꯁꯤꯗꯤ ꯑꯃꯤꯠ ꯁꯥꯍ ꯀꯅꯥꯅꯣ ꯈꯪꯗꯦ꯫ ꯑꯃꯤꯠ ꯁꯥꯍꯅ ꯍꯥꯏꯔꯝꯃꯦꯅ ꯃꯣꯏ ꯏꯖꯠ ꯉꯥꯛꯇꯦ꯫ ꯑꯃꯤꯠ ꯁꯥꯍ ꯂꯩ ꯂꯩꯅ ꯃꯣꯏ ꯑꯃꯤꯠ ꯁꯥꯍꯒꯤ ꯃꯃꯥꯡꯗ ꯌꯨꯝ ꯃꯩ ꯊꯥꯏ꯫ ꯑꯃꯤꯠ ꯁꯥꯍ ꯂꯩ ꯂꯩꯅ ꯑꯩꯈꯣꯏꯒꯤ ꯆꯠꯈ꯭ꯔꯕ ꯃꯇꯨꯡꯗ ꯅꯨꯃꯤꯠ 7ꯅꯤ ꯂꯩꯔ ꯂꯥꯛꯀꯅꯤ, ꯇꯧꯕꯤꯔꯅꯨ ꯍꯥꯏꯅ ꯃꯥꯏꯀꯩ ꯈꯨꯗꯤꯡꯃꯛꯇ ꯈꯥꯝꯃꯤ꯫ ꯑꯗꯨꯕꯨ ꯍꯧꯖꯤꯛ ꯐꯥꯎꯕꯗ ꯇꯤꯜ ꯇꯨꯗꯦ ꯑꯩꯈꯣꯏ ꯂꯦꯞꯄ ꯂꯩꯇꯦ, ꯍꯥꯠꯄ, ꯃꯩ ꯊꯥꯕ, ꯁꯤꯒꯤ ꯄꯣꯠꯁꯤ ꯀꯗꯥꯏꯗꯒꯤꯅꯣꯅ ꯀꯨꯞꯅ ꯄꯥꯎ ꯂꯧꯕꯗ ꯃꯣꯏꯁꯤ ꯆꯤꯅꯥꯅ ꯁ꯭ꯄꯣꯟꯁꯔ ꯇꯧꯕ PDFꯀꯤ ꯀꯥꯡꯕꯨꯁꯦ ꯄꯤꯌꯣꯔꯂꯤ ꯆꯤꯅꯥꯅ ꯃꯣꯏꯁꯤ ꯃꯅꯤꯄꯨꯔꯗ ꯊꯥꯖꯤꯜꯂꯒ ꯃꯅꯤꯄꯨꯔꯁꯤ ꯃꯆꯦꯠ ꯇꯥꯅꯕ, ꯑꯗꯨꯒ ꯅꯪꯒꯤ ꯄꯣꯄꯤ ꯄ꯭ꯂꯥꯟ ꯇꯧꯔꯤꯕ ꯃꯌꯥꯝꯁꯤꯡꯁꯤꯗ ꯇꯧꯔꯤꯕ ꯐꯥꯏꯅꯥꯟꯁ ꯇꯧꯔꯝꯕ ꯀꯥꯡꯕꯨ ꯃꯌꯥꯝꯗꯨꯒ ꯄꯨꯜꯂꯒ ꯃꯅꯤꯄꯨꯔꯁꯤ ꯑꯃꯨꯛ ꯍꯟꯅ ꯈꯨꯟꯗꯥ ꯂꯩꯇꯥꯕ ꯌꯥꯅꯅꯕ ꯑꯣꯅꯔꯦꯕꯜ ꯍꯣꯝ ꯃꯤꯅꯤꯁꯇꯔꯅ ꯍꯥꯏꯕꯗꯨꯒꯤ ꯑꯒꯦꯟꯁꯇ ꯍꯧꯖꯤꯛ ꯍꯧꯖꯤꯛ ꯊꯕꯛ ꯇꯧꯔꯤꯑꯕ꯫ ꯑꯗꯨꯒ ꯒ꯭ꯌꯥꯟ ꯃꯦꯟ ꯇꯥꯗꯕ, ꯃꯐꯝ ꯃꯔꯥꯡ ꯈꯪꯗꯕ ꯀꯥꯡꯕꯨ ꯈꯔꯅ ꯑꯃꯨꯛ ꯁꯦꯗꯨꯜ ꯇ꯭ꯔꯥꯏꯕꯁ ꯗꯤꯃꯥꯟꯁ ꯅꯣꯏꯅ ꯇꯧꯔꯤꯕꯁꯤ ꯀꯔꯤ ꯃꯔꯝꯒꯤꯅꯣ, ꯀꯔꯤꯒꯤ ꯃꯔꯝꯒꯤꯗꯃꯛꯇ ꯁꯦꯗꯨꯜ ꯇ꯭ꯔꯥꯏꯕꯁꯦ ꯑꯩꯈꯣꯏꯗꯒꯤ ꯃꯨꯟꯗꯧꯔꯤꯕꯅꯣ ꯍꯥꯏꯕ ꯋꯥꯍꯩꯒ ꯂꯣꯏꯅꯅ ꯅꯣꯡꯃꯩꯁꯤ ꯀꯥꯞꯄꯗ ꯂꯥꯎꯋꯦꯕ꯫ ꯍꯥꯏꯔꯤꯁꯤ ꯃꯣꯏꯕꯨ ꯃꯤꯁꯂꯤꯗ ꯇꯧꯔꯤꯁꯤ ꯅꯪꯒꯤ ꯆꯤꯟ ꯀꯨꯀꯤ ꯄ꯭ꯔꯣꯛꯁꯤ ꯋꯥꯔ ꯇꯧꯔꯤꯕ ꯀꯥꯡꯕꯨꯁꯤꯅꯅꯦ ꯍꯥꯏꯕ꯫ ꯁꯦꯀꯦꯟꯗꯂꯤ, ꯃꯣꯏꯅ ꯌꯥꯝꯅ ꯅꯨꯡꯁꯤꯔꯒ, ꯃꯅꯤꯄꯨꯔꯒꯤ ꯀꯨꯀꯤꯕꯨ ꯅꯨꯡꯁꯤꯔꯒ ꯃꯇꯦꯡ ꯄꯥꯡꯕ ꯅꯠꯇꯦ ꯍꯥꯏꯕ꯫ ꯃꯣꯏꯅ ꯃꯅꯤꯄꯨꯔꯁꯤ ꯃꯆꯦꯠ ꯇꯥꯅ ꯊꯨꯒꯥꯏꯅꯕꯒꯤ ꯄꯣꯂꯤꯁꯤ ꯄ꯭ꯔꯣꯒ꯭ꯔꯥꯝ ꯑꯃꯒꯤ ꯃꯈꯥꯗ ꯇꯧꯕꯅꯦꯕ꯫ ꯑꯗꯨꯒ ꯍꯧꯖꯤꯛ ꯂꯩꯔꯤꯕ ꯇ꯭ꯔꯦꯟꯁꯦ, ꯃꯁꯤꯗ ꯑꯩꯈꯣꯏ ꯕꯤꯔꯦꯟ ꯂꯧꯊꯣꯛꯅꯅꯕꯒꯤꯗꯃꯛꯇ ꯑꯩꯈꯣꯏꯒꯤ ꯑꯇꯩ ꯀꯅꯥꯒꯨꯝꯕ ꯈꯔꯅ ꯍꯧꯖꯤꯛ ꯇꯧꯔꯤꯕꯁꯤ ꯃꯇꯝ ꯌꯥꯝ ꯆꯥꯗꯦ꯫ ꯃꯥ ꯂꯧꯊꯣꯛꯄ ꯑꯃꯗꯤ ꯁꯤꯟꯕ ꯍꯥꯏꯗꯨ ꯃꯣꯏꯒꯤ BJPꯒꯤ ꯂꯤꯗꯔꯁꯤꯡꯒꯤ ꯃꯈꯨꯠꯇ ꯂꯩ꯫ ꯑꯗꯨ ꯁꯤꯕ ꯁꯦꯅꯥ ꯑꯃꯗꯤ ꯄꯣꯂꯤꯇꯤꯀꯦꯜ ꯄꯥꯔꯇꯤ ꯃꯥꯄꯟꯒꯤ ꯑꯣꯏꯅꯗꯤ ꯃꯃꯥꯡꯗ 2001ꯗ L.K. ꯑꯗꯕꯥꯅꯤꯅ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯅ ꯍꯥꯏꯗ꯭ꯔꯤꯉꯩꯗ ꯍꯥꯟꯅ PR ꯊꯝꯃꯦꯕꯀꯣ꯫ PR ꯊꯝꯃꯦ, PR ꯊꯝꯃ ꯃꯇꯨꯡꯗ ꯋꯤꯗꯥꯎꯠ ꯇꯦꯔꯤꯇꯣꯔꯤꯌꯦꯜ ꯂꯤꯃꯤꯠꯇꯨ ꯂꯥꯎꯔꯛꯄꯅꯦꯕ꯫ ꯑꯗꯨꯒ ꯑꯗꯨꯒꯤ ꯄꯣꯠꯇꯨ ꯑꯥꯐꯇꯔ 3 ꯗꯦꯖ, 4 ꯗꯦꯖꯀꯤ ꯃꯇꯨꯡꯗ ꯂꯥꯜꯂꯦ ꯈꯪꯉꯀꯥꯟꯗ ꯋꯤꯗ꯭ꯔꯣ ꯇꯧꯕꯅꯦꯕ꯫ ꯗꯦꯠ ꯇꯥꯏꯝꯁ ꯑꯩꯈꯣꯏꯒꯤ ꯅꯨꯡꯁꯤꯔꯕ ꯏꯆꯥ ꯏꯅꯥꯎ ꯃꯤ 18, 20 ꯁꯤꯈ꯭ꯔꯦ, ꯑꯗꯨꯒ ꯃꯤ 500ꯒꯤ ꯃꯊꯛꯇ ꯁꯣꯛꯏꯗꯅ꯫ ꯁꯨꯝꯕ ꯌꯥꯝꯅ ꯑꯩꯈꯣꯏ ꯀꯝꯄ꯭ꯂꯦꯛꯁ ꯁꯤꯆꯨꯋꯦꯁꯟ ꯑꯃ ꯍꯧꯖꯤꯛ ꯐꯥꯎꯗ ꯔꯥꯏꯑꯣꯠꯁ ꯑꯃ ꯂꯩꯔꯤꯕ, ꯃꯨꯊꯠꯄ ꯌꯥꯗꯕ, ꯑꯗꯨꯒ ꯏꯟꯗꯤꯌꯥꯒꯤ ꯍꯣꯝ ꯃꯤꯅꯤꯁꯇꯔ, ꯄ꯭ꯔꯥꯏꯝ ꯃꯤꯅꯤꯁꯇꯔ, ꯑꯗꯨꯒ ꯃꯅꯤꯄꯨꯔꯒꯤ ꯆꯤꯐ ꯃꯤꯅꯤꯁꯇꯔ ꯔꯦꯁꯄꯦꯛ ꯇꯧꯗꯕ, ꯑꯗꯨꯒꯨꯝꯕ ꯃꯣꯏꯕꯨ ꯃꯁꯛ ꯈꯪꯗꯕ ꯂꯥꯜꯍꯧ ꯂꯨꯞ ꯑꯃ ꯃꯅꯤꯄꯨꯔꯗ ꯆꯥꯎꯅ ꯈꯨꯠ ꯊꯥꯔꯦꯕ꯫ ꯁꯤꯒꯤ ꯄꯣꯠꯁꯤ ꯕꯣꯔꯗꯔ ꯂꯥꯏꯟꯗ ꯂꯩꯔꯤꯕ ꯑꯩꯈꯣꯏꯒꯤ ꯕꯣꯔꯗꯔ ꯉꯥꯛꯏꯕ ꯁꯦ ꯑꯦꯅꯤ ꯁꯦꯟꯇ꯭ꯔꯦꯜ ꯐꯣꯔꯁꯦꯁꯁꯤꯡꯁꯦ ꯁꯤ ꯌꯥꯝ ꯁꯦꯡꯅ ꯃꯣꯏꯁꯤ ꯑꯩꯈꯣꯏꯒꯤ ꯃꯅꯤꯄꯨꯔꯁꯤ ꯃꯆꯦꯠ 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 ꯇꯥꯔꯒ ꯕꯤꯖꯤꯅꯦꯁꯀꯤ ꯋꯦ ꯑꯣꯐ ꯀꯩꯅꯣꯗ ꯂꯝꯕꯤ ꯃꯁꯛ ꯁꯤꯜꯂꯛꯄꯗꯧꯅ ꯎꯏ꯫ ꯃꯁꯤꯅ ꯃꯔꯝ ꯑꯣꯏꯔꯀꯥꯟꯗ ꯁꯤꯕ ꯁꯦꯅꯥꯒꯤ ꯃꯥꯏꯀꯩꯗꯒꯤ ꯍꯧꯖꯤꯛ ꯑꯩ ꯗꯦꯜꯂꯤꯗꯁꯨ ꯆꯠꯀꯅꯤ, ꯑꯗꯨꯒ ꯄ꯭ꯔꯦꯁꯤꯗꯦꯟ ꯑꯗꯨꯒ ꯄ꯭ꯔꯥꯏꯝ ꯃꯤꯅꯤꯁꯇꯔ ꯎꯅꯒꯅꯤ, ꯑꯗꯨꯒ ꯂꯩꯔꯤꯕ ꯗꯣꯀꯨꯃꯦꯟꯠꯁ ꯃꯌꯥꯝꯒ ꯂꯣꯏꯅꯅ ꯁꯦꯡꯅ ꯋꯥꯔꯤꯁꯤ ꯑꯩꯈꯣꯏ ꯂꯤꯔꯒ ꯃꯅꯤꯄꯨꯔꯁꯦ ꯑꯃꯨꯛꯇꯪ ꯃꯩ ꯃꯨꯊꯠꯇ꯭ꯔꯒꯗꯤ ꯑꯩꯈꯣꯏꯒꯤ ꯍꯧꯖꯤꯛꯀꯤ ꯃꯤ 40,000ꯒꯤ ꯃꯊꯛꯇ ꯔꯤꯂꯤꯐ ꯀꯦꯝꯞꯇ ꯂꯩꯔꯤꯁꯦ, ꯃꯤꯅ ꯗꯣꯅꯦꯁꯟ ꯇꯧꯕ ꯄꯤꯕ ꯆꯦꯡ ꯆꯥꯛ ꯃꯌꯥꯝꯗꯨ ꯆꯥꯕꯅꯤ꯫ ꯑꯗꯨ ꯀꯌꯥꯝ ꯀꯨꯏꯅ ꯃꯤꯅ ꯗꯣꯅꯦꯁꯟ ꯇꯧꯒꯅꯤ? ꯌꯨꯝꯊꯪꯅꯕꯗꯣ ꯅꯪꯅ ꯅꯣꯡꯃ ꯆꯦꯡ ꯆꯥꯛ ꯄꯥꯡꯕ ꯌꯥꯏ, ꯅꯨꯃꯤꯠ 5ꯅꯤꯒꯤ ꯄꯥꯡꯕ ꯌꯥꯏ, ꯆꯍꯤ ꯑꯃꯒꯤꯗꯤ ꯅꯪ ꯆꯦꯡ ꯄꯤꯕ ꯉꯝꯗ꯭ꯔꯣ? ꯑꯣꯏꯊꯣꯛꯇꯕ ꯑꯗꯨꯒꯨꯝꯕ ꯄꯣꯠ ꯑꯃ ꯂꯩꯔꯦ꯫ ꯑꯗꯨꯒ ꯃꯌꯨꯝ ꯃꯀꯩ ꯄꯨꯝꯅꯃꯛ ꯃꯩ ꯆꯥꯛꯈ꯭ꯔꯦ꯫ ꯑꯗꯨꯒꯤ ꯃꯊꯛꯇ ꯃꯥꯒꯤ ꯃꯥꯒꯤ ꯍꯥꯏꯕ ꯀꯩꯅꯣ, ꯏꯪꯈꯣꯜ ꯁꯝꯕꯜ ꯄꯨꯔꯥ ꯂꯣꯏꯔꯦ꯫ ꯑꯗꯨ ꯍꯧꯖꯤꯛ ꯂꯩꯔꯤꯕ ꯇ꯭ꯔꯦꯟꯁꯤꯗ ꯃꯣꯏꯅ ꯁꯥꯟꯇꯤꯒꯤ ꯄꯥꯎꯖꯦꯜ ꯄꯤꯕꯒꯤ ꯃꯍꯨꯠꯇ ꯑꯌꯨꯛꯀꯤ ꯅꯨꯡꯗꯥꯡꯒꯤ ꯅꯣꯡꯃꯩ ꯀꯥꯞꯇꯅ, ꯏꯚꯟ MLA ꯔꯟꯖꯤꯠꯀꯤ ꯃꯌꯨꯝ ꯃꯩ ꯊꯥꯔꯤꯁꯦ, ꯑꯁꯤ ꯐꯥꯎꯕꯁꯨ ꯅꯪꯒꯤ ꯀꯨꯀꯤ ꯂꯥꯜꯍꯧꯕ ꯌꯧꯁꯤꯟꯕ ꯉꯝꯕ ꯂꯝꯂꯣ ꯑꯗꯨꯕꯣ? ꯑꯗꯨꯅ ꯃꯌꯦꯛ ꯁꯦꯡꯅ ꯇꯥꯏ ꯃꯁꯤ꯫ ꯑꯗꯨꯅ ꯑꯊꯨꯕ ꯃꯇꯝꯗ ꯍꯧꯖꯤꯛꯀꯤ ꯂꯩꯔꯤꯕ ꯑꯩꯈꯣꯏꯒꯤ ꯀꯩꯅꯣꯁꯦ, ꯃꯅꯤꯄꯨꯔꯒꯤ ꯄ꯭ꯔꯖꯥ ꯄꯨꯝꯅꯃꯛꯅ ꯑꯩꯈꯣꯏꯒꯤ PR ꯊꯝꯕꯒꯤ ꯗꯤꯃꯥꯟ ꯇꯧꯕꯁꯦ, ꯃꯁꯤ ꯃꯇꯝ ꯈꯤꯇꯪ ꯑꯩꯈꯣꯏ ꯁ꯭ꯋꯥꯏꯒꯤ ꯁꯣꯝꯗ ꯆꯪꯁꯤꯟꯕ, ꯑꯩꯈꯣꯏ ꯆꯪꯁꯤꯟꯗꯅ ꯃꯥꯕꯨ ꯃꯄꯥꯡꯒꯜ ꯀꯟꯅ ꯊꯝꯃꯒ ꯁꯥꯟꯇꯤ ꯑꯣꯏꯔꯕ ꯃꯇꯨꯡꯗ ꯇꯞꯅ ꯏꯪꯅ ꯑꯩꯈꯣꯏ ꯊꯕꯛ ꯇꯧꯃꯤꯟꯅꯕꯒꯤ ꯇꯥꯟꯖꯥꯗꯣ ꯁꯤꯕ ꯁꯦꯅꯥꯒꯤ ꯃꯥꯏꯀꯩꯗꯒꯤ ꯑꯗꯨꯒꯤ ꯄꯣꯠꯇꯨ ꯃꯤꯌꯥꯝꯗ ꯑꯩꯈꯣꯏ ꯑꯗꯨꯝ ꯄ꯭ꯔꯄꯣꯁ ꯇꯧꯖꯕꯒ ꯂꯣꯏꯅꯅ ꯑꯩ ꯕꯣꯝꯕꯦꯗ ꯂꯩꯖꯔꯤꯕ ꯑꯩꯅ ꯊꯥꯞꯅ ꯑꯩꯈꯣꯏꯒꯤ ꯂꯩꯔꯤꯕ ꯍꯧꯖꯤꯛꯀꯤ ꯑꯩꯈꯣꯏꯒꯤ ꯀꯝꯄ꯭ꯂꯦꯛꯁ ꯑꯦꯁꯣꯁꯤꯌꯦꯁꯟ ꯑꯁꯤꯗ ꯂꯥꯛꯏꯕꯁꯤꯗ ꯃꯌꯥꯝ ꯄꯨꯝꯅꯃꯛ ꯄꯨꯛꯅꯤꯡ ꯐꯥꯊꯕꯤꯅꯅꯕ ꯁꯤꯕ ꯁꯦꯅꯥ ꯑꯃꯗꯤ ꯄꯣꯂꯤꯇꯤꯀꯦꯜ ꯄꯥꯔꯇꯤ ꯃꯥꯄꯟꯒꯤ ꯃꯥꯏꯀꯩꯗꯒꯤ ꯄꯨꯝꯅꯃꯛꯇ ꯑꯩꯈꯣꯏꯒꯤ ꯈꯨꯔꯨꯝꯖꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯕꯥꯕꯤꯅꯥ ꯗꯥꯏꯒꯅꯣꯁꯇꯤꯛꯁ, ꯃꯅꯤꯄꯨꯔꯗ ꯏꯍꯥꯟ ꯍꯥꯟꯕ ꯑꯣꯏꯅ ꯏꯪ ꯁꯣꯛ 1983ꯗ ꯂꯤꯡꯈꯠꯈꯤ꯫ ꯃꯁꯤꯅ ꯑꯋꯥꯡ ꯅꯣꯡꯄꯣꯛ ꯚꯥꯔꯠꯇ ꯌꯥꯝꯅ ꯄꯥꯛ ꯆꯥꯎꯅ ꯃꯤꯑꯣꯏꯕꯒꯤ ꯑꯅꯥ ꯂꯥꯌꯦꯡꯗ ꯗꯔꯀꯥꯔ ꯂꯥꯛꯄ ꯃꯈꯜ ꯀꯌꯥꯒꯤ ꯆꯥꯡꯌꯦꯡꯁꯤꯡ ꯄꯥꯡꯊꯣꯛꯏ꯫ ꯃꯌꯥꯝꯗꯨꯒꯤ ꯃꯔꯛꯇ ꯑꯃꯇꯪ ꯄꯜꯂꯕꯗ ꯔꯦꯗꯤꯑꯣꯂꯣꯖꯤꯀꯦꯜ ꯏꯟꯚꯦꯁꯇꯤꯒꯦꯁꯟꯁꯨ ꯃꯥꯏ ꯄꯥꯛꯅ ꯄꯥꯡꯊꯣꯛꯂꯤ꯫ ꯋꯥꯅ ꯍꯣꯠꯅꯖꯕ ꯃꯤꯑꯣꯏꯕꯒꯤ ꯁꯦꯕꯥꯅꯤ ꯈꯟꯅ ꯑꯉꯝꯕ ꯊꯥꯛꯇ ꯂꯥꯏꯕꯛ ꯊꯤꯔꯕ ꯑꯅꯥ ꯑꯌꯦꯛ ꯅꯪꯂꯕ ꯀꯌꯥꯒꯤ ꯃꯇꯦꯡ ꯄꯥꯡꯖꯕ ꯑꯁꯤ ꯁꯛꯈꯪꯕꯤꯗꯨꯅ ꯑꯋꯥꯡ ꯅꯣꯡꯄꯣꯛꯇ ꯏꯍꯥꯟ ꯍꯥꯟꯕ ꯑꯣꯏꯅ NABLꯒꯤ ꯑꯦꯀ꯭ꯔꯦꯗꯤꯇꯦꯁꯟ ꯄꯤꯕꯤꯔꯛꯈꯤ꯫ ꯃꯤꯌꯥꯝꯒꯤ ꯄꯣꯊꯥꯐꯝ, ꯉꯥꯏꯅꯐꯝ, ꯇꯦꯁ ꯇꯧꯐꯝ, ꯔꯤꯄꯣꯔꯠ ꯂꯧꯐꯝꯒꯤ ꯑꯋꯥꯕ ꯑꯗꯨ ꯀꯣꯛꯍꯟꯗꯨꯅ ꯆꯪꯐꯝ, ꯍꯪꯐꯝ, ꯄꯣꯊꯥꯐꯝ, ꯒꯥꯔꯤ ꯄꯥꯔꯀꯤꯡ, ꯀꯦꯐꯦꯇꯦꯔꯤꯌꯥ ꯌꯥꯎꯅ ꯃꯔꯥꯡ ꯀꯥꯏꯅ ꯂꯩꯖꯔꯕ ꯌꯨꯅꯤꯠ ꯑꯃ ꯑꯣꯏꯅ ꯃꯤꯌꯥꯝꯒꯤ ꯁꯦꯕꯥ ꯇꯧꯖꯔꯤ꯫ ꯌꯨꯅꯤꯠ ꯑꯁꯤꯗ ꯊꯝꯖꯔꯤꯕ ꯃꯇꯝꯒꯤ ꯗꯔꯀꯥꯔ ꯑꯣꯏꯔꯛꯄ ꯏꯀ꯭ꯋꯤꯞꯃꯦꯟꯠꯁꯤꯡꯗꯤ 1.5 Tesla MRI, 128 slice CT scanner, mammography, DEXA scanner, digital X-ray, ꯂꯣꯏꯅꯅ ꯍꯦꯃꯥꯇꯣꯂꯣꯖꯤ, ꯀ꯭ꯂꯤꯅꯤꯀꯦꯜ ꯀꯦꯃꯤꯁꯇ꯭ꯔꯤ ꯑꯃꯗꯤ clinical pathology, immunology, microbiology, molecular biology ꯑꯃꯁꯨꯡ ꯏꯝꯃ꯭ꯌꯨꯅꯣꯍꯤꯁꯇꯣꯀꯦꯃꯤꯁꯇ꯭ꯔꯤ ꯁ꯭ꯇꯗꯤꯁꯀꯤ ꯃꯁꯤꯡ ꯌꯥꯝꯂꯕ ꯑꯣꯇꯣꯃꯦꯇꯦꯗ ꯑꯦꯅꯥꯂꯥꯏꯖꯔꯁ꯫ Welcome you all to UNACO College, Khongman, Imphal East, an exclusive co-educational college offering both BA and BSc courses. UNACO College will be affiliated to Manipur University, Kanchanpur. First academic session will begin in July 2023. Hurry up! Registrations and admissions open for 2023-24 academic session. SS career ꯁꯣꯂꯨꯁꯟꯅ ꯆꯍꯤ 10 ꯍꯦꯟꯅ ꯈꯨꯟꯅꯥꯏ ꯑꯁꯤꯗ ꯂꯩꯔꯤꯕ ꯅꯍꯥꯔꯣꯜꯁꯤꯡꯕꯨ ꯑꯆꯨꯝꯕ ꯁꯤꯟꯐꯝ ꯑꯃ ꯈꯪꯖꯅꯕꯒꯤ ꯈꯨꯗꯣꯡꯆꯥꯕ ꯑꯗꯨ ꯃꯄꯨꯡ ꯐꯥꯅ ꯄꯤꯅꯕꯒꯤꯗꯃꯛ ꯁ꯭ꯄꯦꯁꯦꯂꯥꯏꯖ ꯑꯣꯏꯔꯕ ꯇꯤꯝ ꯀꯌꯥ ꯁꯦꯝꯗꯨꯅ ꯑꯉꯥꯡꯁꯤꯡꯕꯨ ꯅꯧꯔꯤꯉꯩꯗꯒꯤ ꯑꯩꯈꯣꯏꯒ ꯆꯥꯟꯅꯕ ꯁꯤꯟꯐꯝꯒꯤ ꯃꯔꯝꯗ ꯁꯦꯡꯅ ꯃꯔꯤ ꯃꯈꯣꯡ ꯇꯥꯛꯇꯨꯅ ꯑꯐꯕ ꯈꯨꯟꯅꯥꯏ ꯑꯃ ꯑꯣꯏꯔꯛꯅꯕ ꯍꯣꯠꯅꯗꯨꯅ ꯉꯁꯤ ꯐꯥꯎꯕ ꯂꯥꯛꯂꯤ꯫ ꯀꯔꯤꯌꯔ ꯁꯣꯂꯨꯁꯟ ꯑꯃꯒꯤ ꯆꯞ ꯆꯥꯅ ꯒꯥꯏꯗꯦꯟꯁ ꯊꯤꯕ ꯍꯥꯏꯕꯁꯤ ꯑꯔꯥꯏꯕꯗꯤ ꯅꯠꯇꯦ, ꯑꯗꯨꯕꯨ ꯃꯅꯤꯄꯨꯔꯒꯤꯗꯤ ꯊꯣꯏꯅ ꯅꯨꯡꯁꯥ ꯊꯤꯅꯤꯡꯉꯥꯏ ꯑꯣꯏꯗ꯭ꯔꯦ꯫ SS career ꯁꯣꯂꯨꯁꯟꯅ ꯑꯀꯛꯅꯕ ꯄ꯭ꯂꯥꯟ ꯑꯃꯗꯤ ꯑꯦꯛꯁꯄꯔꯇꯥꯏꯖꯁꯤꯡꯒ ꯄꯨꯟꯁꯤꯟꯗꯨꯅ ꯁꯥꯇ꯭ꯔꯈꯛ ꯅꯠꯇꯅ ꯀꯝꯃ꯭ꯌꯨꯅꯤꯇꯤ ꯂꯦꯚꯦꯜꯗꯒꯤ ꯍꯧꯔꯒ ꯑꯗꯣꯝ ꯑꯗꯣꯝꯒꯤ ꯈ꯭ꯋꯥꯏꯗꯒꯤ ꯆꯥꯟꯅꯕ ꯁꯤꯟꯐꯝ ꯑꯗꯨ ꯃꯥꯏ ꯄꯥꯛꯅ ꯆꯠꯅꯅꯕ ꯁꯦꯝ ꯁꯥꯒꯅꯤ꯫ ꯑꯩꯈꯣꯏꯒꯤ ꯃꯃꯜ ꯌꯥꯝꯂꯕ ꯅꯍꯥꯁꯤꯡꯕꯨ ꯇꯨꯡꯒꯤ ꯑꯆꯨꯝꯕ ꯂꯝꯕꯦꯜ ꯑꯃꯗ ꯂꯝꯖꯤꯡꯍꯧꯔꯁꯤ꯫ SS career ꯁꯣꯂꯨꯁꯟꯅ ꯄꯤꯔꯤꯕ ꯈꯨꯗꯣꯡꯆꯥꯕꯁꯤꯡ ꯑꯁꯤ ꯀꯨꯞꯅ ꯈꯟꯊꯍꯧꯔꯁꯤ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯧꯖꯤꯛ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯗ ꯏꯟꯗꯤꯌꯥ ꯂꯩꯉꯥꯛꯀꯤ ꯄꯨꯛꯆꯦꯜ ꯁꯦꯡꯗꯕꯒꯤ ꯃꯃꯤ ꯑꯃ ꯇꯥꯔꯤꯕ ꯑꯁꯤꯅ ꯃꯅꯤꯄꯨꯔꯒꯤ ꯃꯤꯌꯥꯝꯅ ꯄꯦꯟꯗꯕ ꯐꯥꯎꯏ꯫ ꯏꯟꯗꯤꯌꯥ ꯂꯩꯉꯥꯛꯅ ꯄꯨꯛꯆꯦꯜ ꯁꯦꯡꯕ ꯇꯥꯔꯒꯗꯤ ꯊꯣꯛꯂꯤꯕ ꯏꯔꯥꯡ ꯑꯁꯤ ꯄꯨꯡ ꯈꯔꯒꯤ ꯃꯅꯨꯡꯗ ꯂꯣꯏꯁꯤꯟꯕ ꯉꯝꯒꯅꯤ ꯍꯥꯏꯅ ꯂꯝꯌꯥꯟꯕ ꯑꯦꯟꯇꯔꯄ꯭ꯔꯥꯏꯖꯦꯁ ꯍꯤꯌꯥꯡꯂꯝ ꯇꯦꯔꯥ ꯄꯤꯁꯛꯀꯤ ꯄ꯭ꯔꯣꯄꯥꯏꯇꯔ ꯗꯣꯛꯇꯔ ꯑꯦꯂꯥꯡꯕꯝ ꯑꯃꯤꯠ ꯀꯨꯃꯥꯔꯅ ꯐꯣꯡꯗꯣꯔꯛꯂꯤ꯫ ꯋꯥꯐꯝ ꯑꯁꯤ ꯉꯁꯤ ꯍꯤꯌꯥꯡꯂꯝ ACꯒꯤ ꯃꯅꯨꯡ ꯆꯟꯅ ꯂꯩꯕ ꯍꯤꯌꯥꯡꯂꯝ ꯃꯌꯥꯏ ꯂꯩꯀꯥꯏꯗ ꯍꯥꯡꯂꯤꯕ ꯂꯣꯇꯁ ꯀ꯭ꯂꯕꯇ ꯍꯥꯡꯕ ꯔꯤꯂꯤꯐ ꯀꯦꯝꯞ, ꯍꯤꯌꯥꯡꯂꯝ ꯂꯥꯏ ꯄꯥꯡꯉꯟꯕꯗ ꯂꯩꯕ ꯍꯤꯌꯥꯡꯂꯝ ꯒꯔꯜꯁ ꯖꯨꯅꯤꯌꯔ ꯍꯥꯏ ꯁ꯭ꯀꯨꯜꯗ ꯍꯥꯡꯂꯤꯕ ꯔꯤꯂꯤꯐ ꯀꯦꯝꯞ ꯑꯃꯗꯤ ꯂꯝꯖꯥꯎ ꯃꯈꯥ ꯂꯩꯀꯥꯏꯗ ꯍꯥꯡꯂꯤꯕ ꯔꯤꯂꯤꯐ ꯀꯦꯝꯞꯇ ꯀꯣꯏꯅ ꯆꯠꯇꯨꯅ ꯂꯝꯌꯥꯟꯕ ꯑꯦꯟꯇꯔꯄ꯭ꯔꯥꯏꯖꯦꯁꯀꯤ ꯃꯥꯏꯀꯩꯗꯒꯤ ꯏꯟꯃꯦꯠꯁꯤꯡꯒꯤ ꯆꯥꯅ ꯊꯛꯅꯕ ꯇꯦꯡꯕꯥꯡ ꯄꯤꯕꯒ ꯃꯔꯤ ꯂꯩꯅꯅ ꯗꯣꯛꯇꯔ ꯑꯦꯂꯥꯡꯕꯝ ꯑꯃꯤꯠ ꯀꯨꯃꯥꯔꯅ ꯐꯣꯡꯗꯣꯔꯛꯄꯅꯤ꯫ ꯃꯍꯥꯛꯅ ꯃꯈꯥ ꯇꯥꯅ ꯐꯣꯡꯗꯣꯔꯛꯄꯗ, ꯏꯟꯗꯤꯌꯥ ꯑꯁꯤ ꯉꯁꯤ ꯃꯥꯂꯦꯝꯗ ꯁꯨꯄꯔ ꯄꯥꯋꯔ ꯑꯣꯏꯔꯛꯂꯤꯕ ꯀꯟꯇ꯭ꯔꯤ ꯑꯃꯅꯤ꯫ ꯑꯁꯤꯒꯨꯝꯕ ꯂꯝꯗꯝ ꯑꯃꯗ ꯊꯣꯛꯂꯤꯕ ꯀꯥꯡꯂꯨꯞ ꯑꯅꯤꯒꯤ ꯏꯔꯥꯡ ꯑꯁꯤ ꯃꯇꯝ ꯆꯥꯅ ꯂꯣꯏꯁꯤꯟꯕ ꯉꯝꯗꯕ ꯑꯁꯤꯅ ꯏꯟꯗꯤꯌꯥ ꯂꯩꯉꯥꯛ ꯑꯁꯤꯒꯤ ꯄꯨꯛꯆꯦꯜ ꯁꯦꯡꯗꯕꯒꯤ ꯈꯨꯗꯝꯅꯤ꯫ ꯂꯣꯏꯅꯅ ꯊꯣꯛꯂꯤꯕ ꯏꯔꯥꯡ ꯑꯁꯤꯒ ꯃꯔꯤ ꯂꯩꯅꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯐꯥꯎꯕ ꯋꯥꯍꯩ ꯑꯃꯠꯇ ꯐꯣꯡꯗꯣꯛꯇꯕ ꯑꯁꯤꯅ ꯃꯅꯤꯄꯨꯔꯒꯤ ꯃꯤꯌꯥꯝ ꯑꯁꯤꯕꯨ ꯏꯟꯗꯤꯌꯥꯒꯤ ꯁꯤꯇꯤꯖꯦꯟꯅꯤ ꯍꯥꯏꯅ ꯂꯧꯗꯕꯒꯤ ꯃꯃꯤ ꯆꯥꯎꯅ ꯇꯥꯏ꯫ ꯂꯣꯏꯅꯅ ꯅꯥꯔꯀꯣ ꯇꯦꯔꯣꯔꯤꯖꯝ ꯑꯁꯤ ꯏꯟꯗꯤꯌꯥ ꯒꯚꯔꯟꯃꯦꯟꯠꯅ ꯌꯥꯝꯅ ꯆꯥꯎꯅ ꯁꯧꯒꯠꯂꯕ꯭ꯔꯥ ꯍꯥꯏꯅ ꯃꯅꯤꯄꯨꯔꯒꯤ ꯃꯤꯌꯥꯝꯅ ꯆꯤꯡꯅꯕ ꯐꯥꯎꯔꯤ꯫ ꯍꯥꯏꯔꯤꯕ ꯑꯁꯤꯅ ꯁꯨꯝ ꯃꯈꯥ ꯇꯥꯅ ꯆꯠꯊꯔꯛꯂꯕꯗꯤ ꯃꯅꯤꯄꯨꯔ ꯃꯤꯌꯥꯝꯅ ꯃꯅꯤꯄꯨꯔꯅ ꯏꯟꯗꯤꯌꯥꯗ ꯇꯤꯟꯗ꯭ꯔꯤꯉꯩ ꯃꯃꯥꯡꯗ ꯂꯩꯔꯝꯕ ꯁ꯭ꯇꯦꯇꯁ ꯑꯗꯨꯗ ꯍꯟꯖꯤꯟꯖꯔꯒꯦ, ꯂꯩꯖꯔꯒꯦ ꯍꯥꯏꯕꯒꯤ ꯈꯣꯜꯂꯥꯎ ꯑꯗꯨ ꯂꯦꯞꯇꯅ ꯂꯥꯎꯔꯛꯅꯕꯒꯤ ꯃꯔꯝ ꯑꯣꯏ꯫ ꯃꯔꯝ ꯑꯁꯤꯅ ꯏꯟꯗꯤꯌꯥ ꯂꯩꯉꯥꯛꯅ ꯊꯃꯣꯏ ꯁꯦꯡꯅ ꯍꯣꯠꯅꯕꯤꯗꯨꯅ ꯉꯁꯤ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤ ꯑꯊꯨꯕ ꯃꯇꯝꯗ ꯂꯣꯏꯁꯤꯟꯕꯤꯌꯨ ꯍꯥꯏꯅ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯇ ꯑꯥꯄꯤꯜ ꯇꯧꯔꯛꯂꯤ꯫ ꯑꯃꯔꯣꯝꯗ ꯃꯅꯤꯄꯨꯔꯗ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯂꯥꯟꯖꯦꯜꯂꯛꯇꯨꯅ ꯍꯤꯌꯥꯡꯂꯝ ꯃꯌꯥꯏ ꯂꯩꯀꯥꯏꯗ ꯂꯩꯕ ꯂꯣꯇꯁ ꯀ꯭ꯂꯕ ꯑꯃꯗꯤ ꯍꯤꯌꯥꯡꯂꯝ ꯂꯥꯏ ꯄꯥꯡꯒꯟꯕꯗ ꯂꯩꯕ ꯍꯤꯌꯥꯡꯂꯝ ꯒꯔꯜꯁ ꯖꯨꯅꯤꯌꯔ ꯍꯥꯏ ꯁ꯭ꯀꯨꯜꯗ ꯍꯥꯡꯂꯤꯕ ꯔꯤꯂꯤꯐ ꯀꯦꯝꯞꯁꯤꯡꯗ ꯂꯩꯔꯤꯕ ꯃꯤꯌꯥꯝꯗ ꯆꯤꯐ ꯃꯤꯅꯤꯁꯇꯔ ꯒ꯭ꯔꯤꯟ ꯃꯤꯁꯟ ꯃꯅꯤꯄꯨꯔꯒꯤ ꯒ꯭ꯔꯥꯟ ꯑꯦꯝꯕꯦꯁꯦꯗꯔ ꯚꯦꯂꯦꯟꯇꯤꯅꯥ ꯑꯦꯂꯥꯡꯕꯝ ꯑꯃꯗꯤ ꯃꯍꯥꯛꯀꯤ ꯏꯃꯨꯡ ꯃꯅꯨꯡꯒꯤ ꯃꯥꯏꯀꯩꯗꯒꯤ ꯃꯈꯣꯏꯒꯤ ꯃꯌꯨꯝꯗ ꯍꯧꯕ ꯍꯪꯒꯥꯝ, ꯈꯣꯡꯗ꯭ꯔꯨꯝ, ꯈꯥꯃꯦꯟꯅꯆꯤꯡꯕ ꯃꯅꯥ ꯃꯁꯤꯡꯒꯤ ꯄꯣꯠꯂꯝꯁꯤꯡ ꯃꯇꯦꯡ ꯄꯥꯡꯈ꯭ꯔꯦ꯫ ꯉꯁꯤ ꯊꯣꯛꯂꯤꯕ ꯏꯔꯥꯡ ꯑꯁꯤ ꯏꯟꯗꯤꯌꯥ ꯒꯣꯚꯔꯟꯃꯦꯟꯠꯅ ꯊꯃꯣꯏ ꯁꯦꯡꯗꯕꯒꯤ ꯃꯃꯤ ꯑꯃ ꯇꯥꯕꯁꯦ, ꯃꯁꯤꯗ ꯃꯅꯤꯄꯨꯔꯒꯤ ꯄ꯭ꯔꯖꯥ ꯃꯤꯌꯥꯝꯅ ꯄꯦꯟꯗꯕ ꯐꯥꯎꯏ꯫ ꯃꯔꯝꯗꯤ ꯏꯟꯗꯤꯌꯥ ꯒꯣꯚꯔꯟꯃꯦꯟꯠꯅ ꯊꯃꯣꯏ ꯁꯦꯡꯕ ꯇꯥꯔꯒꯗꯤ ꯉꯁꯤꯒꯤ ꯏꯔꯥꯡ ꯑꯁꯦ ꯄꯨꯡ ꯈꯔꯒꯤ ꯃꯅꯨꯡꯗ ꯂꯣꯏꯁꯤꯟꯕ ꯉꯝꯒꯅꯤ꯫ ꯏꯟꯗꯤꯌꯥ ꯍꯥꯏꯕ ꯂꯩꯕꯥꯛ ꯑꯁꯤ ꯉꯁꯤ ꯃꯥꯂꯦꯝꯗ ꯁꯨꯄꯔ ꯄꯥꯋꯔ ꯑꯣꯏꯈꯠꯂꯛꯂꯤꯕ ꯑꯗꯨꯒꯨꯝꯕ ꯂꯩꯕꯥꯛ ꯑꯃꯅꯤ꯫ ꯑꯗꯨꯕꯨ ꯑꯁꯤꯒꯨꯝꯕ ꯂꯩꯕꯥꯛ ꯑꯃꯅ ꯑꯁꯤꯒꯨꯝꯕ ꯀꯥꯡꯂꯨꯞ ꯑꯅꯤꯒꯤ ꯏꯔꯥꯡ ꯑꯁꯤ ꯂꯣꯏꯁꯤꯟꯕ ꯉꯝꯗꯕ ꯍꯥꯏꯕꯁꯦ ꯊꯃꯣꯏ ꯁꯦꯡꯗꯦ ꯍꯥꯏꯕꯒꯤ ꯃꯃꯤꯅꯤ ꯇꯥꯔꯤꯕꯁꯦ꯫ ꯑꯗꯨꯒ ꯂꯣꯏꯅꯅ ꯑꯣꯅꯔꯦꯕꯜ ꯄ꯭ꯔꯥꯏꯝ ꯃꯤꯅꯤꯁꯇꯔ ꯉꯁꯤ ꯐꯥꯎꯕꯗ ꯏꯔꯥꯡ ꯑꯁꯤꯒ ꯃꯔꯤ ꯂꯩꯅꯅ ꯋꯥꯍꯩ ꯑꯃ ꯐꯥꯎꯕ ꯍꯥꯏꯗꯕ ꯍꯥꯏꯕꯁꯦ ꯃꯅꯤꯄꯨꯔꯒꯤ ꯄ꯭ꯔꯖꯥ ꯃꯤꯌꯥꯝ ꯑꯁꯤꯕꯨ ꯏꯟꯗꯤꯌꯟ ꯁꯤꯇꯤꯖꯦꯟ ꯑꯃꯅꯤ ꯍꯥꯏꯅ ꯂꯧꯗꯕꯒꯤ ꯃꯃꯤ ꯌꯥꯝꯅ ꯆꯥꯎꯅ ꯇꯥꯏ꯫ ꯂꯣꯏꯅꯅ ꯅꯥꯔꯀꯣ ꯇꯦꯔꯣꯔꯤꯖꯝ ꯑꯁꯤ ꯏꯟꯗꯤꯌꯥ ꯒꯣꯚꯔꯟꯃꯦꯟꯠꯅ ꯌꯥꯝꯅ ꯆꯥꯎꯅ ꯁꯧꯒꯠꯂꯕ꯭ꯔꯥ ꯍꯥꯏꯕꯒꯤ ꯆꯤꯡꯅꯕ ꯃꯅꯤꯄꯨꯔꯒꯤ ꯃꯤꯌꯥꯝꯗ ꯐꯥꯎꯔꯤ꯫ ꯂꯣꯏꯅꯅ ꯍꯥꯏꯔꯤꯕ ꯑꯁꯤꯅ ꯃꯈꯥ ꯇꯥꯅ ꯁꯨꯃꯛ ꯆꯠꯊꯔꯛꯄ ꯇꯥꯔꯒꯗꯤ ꯃꯅꯤꯄꯨꯔꯗ ꯂꯩꯔꯤꯕ ꯄ꯭ꯔꯖꯥ ꯃꯤꯌꯥꯝꯅ ꯃꯅꯤꯄꯨꯔ ꯑꯁꯦ ꯍꯥꯟꯅꯅ ꯑꯩꯈꯣꯏ ꯄ꯭ꯔꯤ ꯃꯔꯖꯔ ꯁ꯭ꯇꯦꯇꯁꯇ ꯏꯟꯗꯤꯌꯥꯗ ꯇꯤꯟꯗ꯭ꯔꯤꯉꯩ ꯃꯃꯥꯡꯗ ꯂꯩꯔꯝꯕ ꯐꯤꯕꯝ ꯑꯗꯨꯗ ꯑꯃꯨꯛ ꯍꯟꯅ ꯂꯩꯕ ꯄꯥꯝꯃꯦ ꯍꯥꯏꯕꯒꯤ ꯈꯣꯜꯂꯥꯎ ꯍꯦꯟꯅ ꯍꯦꯟꯅ ꯂꯥꯎꯔꯛꯅꯕꯒꯤ ꯃꯔꯝ ꯑꯣꯏ꯫ ꯃꯔꯝ ꯑꯗꯨꯅ ꯑꯊꯨꯕ ꯃꯇꯝꯗ ꯏꯟꯗꯤꯌꯥ ꯒꯣꯚꯔꯟꯃꯦꯟꯠꯅ ꯌꯥꯝꯅ ꯊꯃꯣꯏ ꯁꯦꯡꯅ ꯍꯣꯠꯅꯕꯤꯗꯨꯅ ꯉꯁꯤꯒꯤ ꯊꯣꯛꯂꯤꯕ ꯀꯥꯡꯂꯨꯞꯀꯤ ꯏꯔꯥꯡ ꯑꯁꯦ ꯑꯊꯨꯕ ꯃꯇꯝꯗ ꯂꯣꯏꯁꯤꯟꯕꯤꯌꯨ ꯍꯥꯏꯅ ꯃꯌꯥꯝ ꯉꯁꯤꯒꯤ ꯃꯦꯗꯤꯌꯥꯒꯤ ꯈꯨꯠꯊꯥꯡꯗ ꯏꯟꯗꯤꯌꯥ ꯒꯣꯚꯔꯟꯃꯦꯟꯠ ꯑꯃꯗꯤ ꯃꯅꯤꯄꯨꯔ ꯂꯩꯉꯥꯛꯇ ꯑꯄꯤꯜ ꯇꯧꯖꯩ꯫ ꯑꯃꯔꯣꯝꯗ, ꯂꯩꯃꯈꯣꯡꯗ ꯂꯩꯕ ꯃꯤꯂꯤꯇꯔꯤ ꯍꯣꯁꯄꯤꯇꯥꯜꯗ ꯄꯣꯁꯇꯤꯡ ꯇꯥꯕ ꯃꯩꯇꯩ ꯃꯆꯥ ꯃꯦꯗꯤꯀꯦꯜ ꯁ꯭ꯇꯥꯐꯁꯤꯡꯅꯁꯨ ꯀꯛꯆꯤꯡ ꯗꯤꯁꯇ꯭ꯔꯤꯛꯀꯤ ꯍꯤꯌꯥꯡꯂꯝ ꯒꯔꯜꯁ ꯖꯨꯅꯤꯌꯔ ꯍꯥꯏ ꯁ꯭ꯀꯨꯜꯗ ꯍꯥꯡꯂꯤꯕ ꯔꯤꯂꯤꯐ ꯀꯦꯝꯞ ꯑꯃꯗꯤ ꯕꯤꯁꯅꯨꯄꯨꯔ ꯗꯤꯁꯇ꯭ꯔꯤꯛꯀꯤ ꯁꯨꯅꯨ ꯁꯤꯐꯥꯏꯗ ꯍꯥꯡꯕ ꯔꯤꯂꯤꯐ ꯀꯦꯝꯞꯇ ꯐꯥꯔꯁ ꯑꯦꯗ ꯀꯤꯠꯁꯤꯡ ꯑꯃꯗꯤ ꯆꯥꯅꯕ ꯆꯦꯡ ꯑꯃꯁꯨꯡ ꯑꯂꯨ ꯃꯇꯦꯡ ꯄꯥꯡꯈ꯭ꯔꯦ꯫ ꯃꯅꯤꯄꯨꯔꯗꯒꯤ ꯑꯁꯥꯝ ꯔꯥꯏꯐꯜꯁ ꯂꯧꯊꯣꯛꯎ, ꯃꯅꯤꯄꯨꯔꯒꯤ ꯁꯛꯇꯝ ꯀꯥꯏꯕ ꯌꯥꯔꯣꯏ, ꯀꯨꯀꯤ ꯃꯤꯂꯤꯇꯦꯟꯠꯁꯤꯡꯒ ꯇꯧꯅꯕ ꯁꯨ ꯍꯟꯗꯣꯛꯇꯨꯅ ꯇꯦꯔꯣꯔꯤꯁ꯭ꯠꯅꯤ ꯍꯥꯏꯅ ꯂꯥꯎꯊꯣꯛꯎ ꯑꯃꯗꯤ ꯁ꯭ꯇꯦꯠ ꯑꯁꯤꯗ ꯊꯣꯛꯂꯤꯕ ꯀꯥꯡꯂꯨꯞꯀꯤ ꯏꯔꯥꯡ ꯂꯣꯏꯁꯤꯜꯂꯨ ꯍꯥꯏꯗꯨꯅ ꯀꯛꯆꯤꯡ ꯗꯤꯁꯇ꯭ꯔꯤꯛꯀꯤ ꯍꯤꯌꯥꯡꯂꯝ ꯋꯥꯕꯒꯥꯏ ꯂꯝꯈꯥꯏ ꯀꯩꯊꯦꯜꯗ ꯃꯤꯌꯥꯝꯅ ꯈꯣꯡꯖꯪ ꯆꯪꯁꯤꯟꯈ꯭ꯔꯦ꯫ ꯈꯣꯡꯖꯪ ꯑꯗꯨ ꯌꯦꯜꯍꯧꯃꯤ ꯀꯟꯕ ꯂꯨꯞ, ꯍꯤꯌꯥꯡꯂꯝ ꯋꯥꯕꯒꯥꯏ ꯑꯃꯗꯤ ꯀꯩꯔꯛꯅ ꯁꯤꯟꯗꯨꯅ ꯄꯥꯡꯊꯣꯛꯈꯤꯕꯅꯤ꯫ ꯈꯣꯡꯖꯪ ꯑꯗꯨꯗ ꯃꯅꯤꯄꯨꯔꯒꯤ ꯁꯛꯇꯝ ꯀꯥꯏꯕ ꯌꯥꯔꯣꯏ, ꯁꯨ ꯍꯟꯗꯣꯛꯎ, ꯁ꯭ꯇꯦꯠ ꯄꯨꯂꯤꯁꯇ ꯑꯍꯦꯟꯕ ꯄꯋꯥꯔ ꯑꯃꯗꯤ ꯈꯨꯠꯂꯥꯏ ꯁꯤꯟꯅꯧ ꯑꯃꯗꯤ ꯃꯅꯤꯄꯨꯔꯗꯒꯤ ꯑꯁꯥꯝ ꯔꯥꯏꯐꯜꯁ ꯂꯧꯊꯣꯛꯎ ꯍꯥꯏꯅ ꯏꯕ ꯄ꯭ꯂꯦꯀꯥꯔꯗ ꯀꯌꯥ ꯁꯤꯖꯤꯟꯅꯈꯤ꯫ ꯉꯁꯤꯒꯤ ꯈꯣꯡꯖꯪ ꯑꯗꯨꯒꯤ ꯃꯇꯥꯡꯗ ꯈꯣꯡꯖꯪꯂꯣꯏꯁꯤꯡꯅ ꯐꯣꯡꯗꯣꯔꯛꯄꯗ, ꯇꯪꯗꯨ ꯂꯩꯇꯥꯅ ꯂꯩꯖꯔꯝꯕ ꯃꯅꯤꯄꯨꯔꯗ ꯉꯁꯤ ꯀꯨꯀꯤ ꯃꯤꯂꯤꯇꯦꯟꯠꯁꯤꯡꯅ ꯆꯠꯊꯔꯛꯂꯤꯕ ꯊꯧꯑꯣꯡ ꯑꯁꯤ ꯃꯅꯤꯄꯨꯔ ꯃꯤꯌꯥꯝꯅ ꯈꯥꯡꯕ ꯉꯝꯗ꯭ꯔꯦ꯫ ꯊꯧꯑꯣꯡ ꯑꯁꯤꯗ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯆꯞ ꯆꯥꯕ ꯑꯦꯛꯁꯟ ꯂꯧꯔꯛꯇꯕ ꯑꯁꯤ ꯌꯥꯅꯤꯡꯗꯦ꯫ ꯀꯨꯀꯤ ꯃꯤꯂꯤꯇꯦꯟꯠꯁꯤꯡꯅ ꯆꯠꯊꯔꯛꯂꯤꯕ ꯊꯧꯑꯣꯡ ꯑꯁꯤꯗ ꯁ꯭ꯇꯦꯠ ꯑꯁꯤꯗ ꯂꯩꯔꯤꯕ ꯑꯁꯥꯝ ꯔꯥꯏꯐꯜꯁ ꯄꯔꯁꯅꯦꯜꯁꯤꯡꯅ ꯐꯣꯡꯅ ꯁꯧꯒꯠꯄꯒꯤ ꯏꯁꯨ ꯑꯃ ꯂꯥꯛꯄ ꯑꯁꯤ ꯇꯔꯥꯏꯅ ꯂꯧꯕ ꯆꯨꯝꯂꯣꯏ꯫ ꯃꯔꯨꯑꯣꯏꯅ ꯀꯛꯆꯤꯡ ꯗꯤꯁꯇ꯭ꯔꯤꯛꯀꯤ ꯁꯨꯒꯅꯨ ꯁꯦꯔꯧꯗ ꯂꯩꯕ ꯃꯩꯇꯩꯁꯤꯡꯒꯤ ꯌꯨꯝ ꯀꯨꯀꯤ ꯃꯤꯂꯤꯇꯦꯟꯠꯁꯤꯡꯅ ꯃꯩ ꯊꯥꯔꯛꯄ ꯃꯇꯝꯗ ꯁꯨꯒꯅꯨ ꯑꯦꯔꯤꯌꯥꯗ ꯂꯩꯕ ꯑꯁꯥꯝ ꯔꯥꯏꯐꯜꯁꯤꯡꯅ ꯑꯊꯤꯡꯕ ꯑꯃꯠꯇ ꯄꯤꯗꯅ ꯌꯦꯡꯗꯨꯅ ꯂꯩꯈ꯭ꯔꯒ ꯉꯁꯤ ꯃꯩꯇꯩꯁꯤꯡꯅ ꯀꯨꯀꯤ ꯃꯤꯂꯤꯇꯦꯟꯠꯁꯤꯡꯕꯨ ꯇꯛꯊꯣꯛꯄ ꯍꯧꯔꯛꯄꯗ ꯑꯁꯥꯝ ꯔꯥꯏꯐꯜꯁꯅ ꯊꯣꯛꯂꯛꯂꯒ ꯃꯩꯇꯩꯁꯤꯡꯗ ꯑꯄꯟꯕ ꯄꯤꯔꯛꯄ ꯑꯁꯤ ꯌꯥꯅꯤꯡꯗꯦ꯫ ꯊꯧꯑꯣꯡ ꯑꯁꯤꯃꯛ ꯑꯁꯥꯝ ꯔꯥꯏꯐꯜꯁꯅ ꯀꯨꯀꯤ ꯃꯤꯂꯤꯇꯦꯟꯠꯁꯤꯡꯕꯨ ꯁꯧꯒꯠꯄꯒꯤ ꯋꯥꯐꯝ ꯑꯗꯨ ꯃꯌꯦꯛ ꯍꯦꯟꯅ ꯁꯦꯡꯂꯛꯄꯅꯤ ꯍꯥꯏꯅ ꯂꯧꯏ꯫ ꯃꯔꯝ ꯑꯁꯤꯅ ꯑꯁꯤꯒꯨꯝꯕ ꯃꯤꯆꯝ ꯃꯤꯌꯥꯝꯕꯨ ꯑꯣꯠ ꯅꯩꯕ, ꯍꯥꯠꯄ ꯑꯃꯗꯤ ꯌꯨꯝ ꯃꯩ ꯊꯥꯕꯗ ꯆꯦꯟꯅꯕ ꯀꯨꯀꯤ ꯃꯤꯂꯤꯇꯦꯟꯠꯁꯤꯡꯕꯨ ꯁꯧꯒꯠꯂꯤꯕ ꯑꯁꯥꯝ ꯔꯥꯏꯐꯜꯁ ꯑꯁꯤ ꯃꯅꯤꯄꯨꯔꯗꯒꯤ ꯂꯧꯊꯣꯛꯄꯤꯌꯨ꯫ ꯂꯣꯏꯅꯅ ꯍꯧꯖꯤꯛ ꯁ꯭ꯇꯦꯠ ꯑꯁꯤꯗ ꯊꯣꯛꯂꯤꯕ ꯏꯔꯥꯡ ꯑꯁꯤ ꯄꯥꯜꯂꯤꯕ ꯂꯩꯉꯥꯛ ꯑꯁꯤꯅ ꯀꯟꯇ꯭ꯔꯣꯜ ꯇꯧꯕ ꯉꯝꯂꯣꯏꯗꯕ ꯑꯣꯏꯔꯒꯅ ꯀꯨꯀꯤ ꯃꯤꯂꯤꯇꯦꯟꯠꯁꯤꯡ ꯊꯦꯡꯅꯕ ꯉꯝꯅꯕ ꯃꯤꯌꯥꯝꯗ ꯈꯨꯠꯂꯥꯏ ꯁꯤꯟꯅꯕꯤꯌꯨ ꯍꯥꯏꯈꯤ꯫ 3ꯗꯒꯤ ꯆꯠꯊꯔꯛꯄꯗꯒꯤ ꯉꯁꯤ ꯐꯥꯎꯗ ꯋꯥꯒꯥꯏ ꯂꯝꯈꯥꯏ ꯕꯖꯥꯔꯗ ꯃꯃꯥ ꯑꯣꯏꯕꯤ ꯀꯌꯥꯅ ꯑꯩꯈꯣꯏ ꯑꯍꯤꯡ ꯅꯨꯡꯊꯤꯟ ꯆꯥꯔꯦꯛꯇꯅ ꯁꯤꯗ ꯃꯤ 2000ꯒꯤ ꯃꯊꯛꯇ ꯑꯩꯈꯣꯏ ꯂꯦꯛꯇꯅ ꯂꯩꯔꯤꯕ꯫ ꯑꯩꯈꯣꯏꯁꯦ ꯌꯥꯝꯅ ꯋꯥꯔꯦ꯫ ꯑꯗꯨꯅ ꯚꯥꯔꯠ ꯁꯔꯀꯥꯔꯒ ꯀꯨꯀꯤ ꯂꯥꯜꯍꯧꯕꯁꯤꯡꯒ, ꯁꯨꯗ ꯂꯩꯔꯤꯕ ꯀꯨꯀꯤ ꯂꯥꯜꯍꯧꯕꯒ ꯑꯩꯈꯣꯏ ꯃꯈꯣꯏꯅ ꯂꯥꯜꯍꯧ ꯁꯤꯜꯂꯒ ꯑꯩꯈꯣꯏ ꯃꯅꯤꯄꯨꯔ ꯄ꯭ꯔꯖꯥꯕꯨ ꯊꯨꯒꯥꯏꯅꯕ ꯍꯣꯠꯅꯔꯛꯄ ꯃꯣꯗꯤ ꯑꯃꯗꯤ ꯑꯃꯤꯠ ꯁꯥꯍ, ꯑꯗꯩꯗꯤ ꯑꯩꯈꯣꯏ ꯆꯤꯐ ꯃꯤꯅꯤꯁꯇꯔ ꯕꯤꯔꯦꯟ, ꯑꯩꯈꯣꯏ ꯌꯥꯅꯤꯡꯗ꯭ꯔꯦ꯫ ꯑꯩꯈꯣꯏ ꯂꯥꯟ ꯃꯣꯏꯅ ꯇꯧꯍꯟꯒꯗꯕ ꯂꯩꯔꯕꯗꯤ ꯃꯃꯥ ꯑꯣꯏꯕꯤ ꯈꯨꯗꯤꯡꯃꯛ ꯑꯩꯈꯣꯏ ꯂꯥꯟ ꯑꯁꯤꯗ ꯑꯩꯈꯣꯏ ꯆꯪꯁꯤꯜꯂꯒꯦ꯫ ꯑꯩꯈꯣꯏ ꯂꯥꯟ ꯄꯥꯝꯃꯦ꯫ ꯁꯥꯟꯇꯤ ꯄꯣꯔꯛꯑꯣ ꯍꯥꯏꯕꯗꯨ ꯁꯥꯟꯇꯤ ꯄꯣꯔꯛꯄ ꯉꯝꯗ꯭ꯔꯒꯗꯤ ꯄ꯭ꯔꯖꯥ ꯑꯩꯈꯣꯏꯁꯦ ꯂꯥꯟ ꯆꯪꯉꯒꯦ꯫ ꯑꯩꯈꯣꯏ ꯂꯥꯟ ꯈꯥꯝꯕꯤꯔꯅꯨ ꯍꯥꯏꯕꯁꯤ ꯃꯃꯥ ꯑꯣꯏꯕꯤꯁꯤꯡꯅ ꯑꯩꯈꯣꯏꯒꯤ ꯐꯤꯔꯦꯞꯇ ꯁꯤ ꯂꯩꯖꯔꯦ꯫ ꯃꯅꯤꯄꯨꯔ ꯒꯚꯔꯟꯃꯦꯟ ꯑꯃꯁꯨꯡ ꯏꯟꯗꯤꯌꯥ ꯒꯚꯔꯟꯃꯦꯟ ꯑꯅꯤꯅ ꯍꯥꯏꯔꯤꯕ ꯀꯨꯀꯤ ꯃꯤꯂꯤꯇꯦꯟꯠꯁꯤꯡꯒꯤ ꯃꯊꯛꯇ ꯃꯈꯣꯏꯒ ꯂꯩꯅꯔꯤꯕ ꯁꯨ ꯑꯁꯤ ꯂꯧꯊꯣꯛꯀꯅꯤ, ꯂꯧꯊꯣꯛꯀꯅꯤ ꯍꯥꯏꯕꯁꯨ ꯑꯩꯈꯣꯏꯅ ꯂꯧꯊꯣꯛꯄꯤꯌꯨ, ꯂꯧꯊꯣꯛꯄꯤꯌꯨ ꯍꯥꯏꯕ ꯃꯇꯝꯁꯨ ꯃꯈꯣꯏꯅ ꯂꯧꯊꯣꯛꯄꯤꯗ꯭ꯔꯦ꯫ ꯃꯁꯤꯒꯤ ꯆꯞ ꯆꯥꯕ ꯑꯩꯈꯣꯏꯗ ꯃꯈꯣꯏꯅ ꯄꯥꯎꯈꯨꯝ ꯑꯃꯁꯨ ꯄꯤꯗ꯭ꯔꯦ꯫ ꯅꯍꯥꯟ ꯑꯣꯅꯔꯦꯕꯜ ꯍꯣꯝ ꯃꯤꯅꯤꯁꯇꯔ ꯑꯃꯤꯠ ꯁꯥꯍ ꯂꯥꯛꯄꯤꯔꯝꯃꯦ꯫ ꯂꯥꯛꯑꯝꯃꯒ ꯃꯈꯣꯏꯅ ꯑꯩꯈꯣꯏꯗ ꯅꯨꯃꯤꯠ 15ꯅꯤꯒꯤ ꯃꯇꯝꯁꯤ ꯄꯤꯔꯝꯃꯒ, ꯅꯨꯃꯤꯠ 15ꯅꯤꯒꯤ ꯃꯇꯝ ꯑꯁꯤꯗ ꯑꯩꯈꯣꯏ ꯃꯩꯇꯩ ꯀꯨꯀꯤ ꯍꯥꯠꯅꯕ ꯂꯣꯏꯔꯕ ꯃꯇꯨꯡꯗ ꯄꯨꯔꯛꯄ ꯁꯥꯟꯇꯤꯗꯨꯔꯥ ꯍꯥꯏꯕꯗꯨ ꯑꯩꯈꯣꯏ ꯋꯥꯍꯪ ꯑꯃ ꯍꯪꯅꯤꯡꯉꯤ꯫ ꯃꯔꯝ ꯑꯁꯤꯅ ꯍꯧꯖꯤꯛ ꯃꯈꯣꯏꯅ ꯑꯣꯄꯔꯦꯁꯟ ꯇꯧꯅꯤ, ꯑꯣꯄꯔꯦꯁꯟ ꯇꯧꯅꯤ ꯍꯥꯏꯔꯒ ꯑꯣꯄꯔꯦꯁꯟꯁꯤ ꯑꯄꯨꯟꯕ ꯑꯣꯏꯅ ꯇꯧꯅꯤ ꯍꯥꯏꯕꯒꯤ ꯍꯥꯏꯕꯁꯨ ꯑꯩꯈꯣꯏ ꯂꯥꯎꯊꯣꯛꯄ ꯂꯩꯇꯦ꯫ ꯑꯩꯈꯣꯏ ꯇꯝꯄꯥꯛ ꯈꯛꯇꯪꯗ ꯇꯧꯒꯅꯤ ꯍꯥꯏꯔꯒ ꯂꯥꯎꯊꯣꯛꯏ꯫ ꯆꯨꯔꯆꯥꯟꯄꯨꯔꯗ ꯍꯧꯔꯛꯄꯅꯤ ꯂꯥꯟ ꯑꯁꯤ꯫ ꯍꯧꯔꯛꯏꯕ ꯆꯨꯔꯆꯥꯟꯄꯨꯔꯒꯤ ꯃꯐꯝ ꯑꯁꯤꯗꯅ ꯑꯩꯈꯣꯏ ꯃꯁꯤ ꯃꯈꯣꯏꯗꯒꯤ ꯍꯥꯟꯅ ꯇꯛꯊꯣꯛꯑꯒ ꯃꯈꯣꯏꯗꯒꯤ ꯑꯣꯄꯔꯦꯁꯟ ꯑꯁꯤ ꯇꯧꯔꯛꯀꯅꯤ ꯍꯥꯏꯗ꯭ꯔꯒ ꯇꯝꯄꯥꯛꯀꯤ ꯃꯐꯝ ꯈꯛꯇꯗ ꯑꯩꯈꯣꯏ ꯑꯣꯄꯔꯦꯁꯟ ꯇꯧꯅꯤ ꯍꯥꯏ꯫ ꯃꯁꯤꯅ ꯀꯔꯝꯕ ꯏꯟꯗꯤꯌꯥ ꯒꯚꯔꯟꯃꯦꯟꯠꯀꯤ ꯂꯥꯂꯣꯡꯅꯣ ꯍꯥꯏꯕꯁꯤ ꯑꯩꯈꯣꯏ ꯏꯃꯥꯁꯤꯡꯅ ꯑꯩꯈꯣꯏ ꯍꯪꯅꯤꯡꯉꯤ꯫ ꯃꯔꯝ ꯑꯁꯤꯅ ꯑꯩꯈꯣꯏ ꯃꯅꯤꯄꯨꯔꯗ ꯂꯩꯔꯤꯕ ꯑꯩꯈꯣꯏꯒꯤ ꯍꯧꯖꯤꯛ ꯑꯄꯨꯟꯕ MLA seat ꯍꯥꯏꯕꯗꯤ 60ꯁꯤꯒꯤ ꯃꯅꯨꯡꯁꯤꯗ 10 ꯑꯃꯅ ꯀꯨꯀꯤꯒꯤ MLA ꯑꯣꯏꯔꯒ ꯃꯈꯣꯏꯁꯤꯡꯅ ꯆꯠꯂꯒ ꯏꯟꯗꯤꯌꯥ ꯒꯚꯔꯟꯃꯦꯟꯠꯀꯤ ꯃꯊꯛꯇ ꯃꯈꯣꯏꯒꯤ ꯑꯣꯏꯕ ꯃꯈꯣꯏꯒꯤ ꯀꯝꯄ꯭ꯂꯦꯟ ꯈꯔ ꯊꯥꯡꯒꯠꯈ꯭ꯔꯦ꯫ ꯑꯗꯨꯕꯨ ꯑꯩꯈꯣꯏꯒꯤ ꯂꯦꯝꯍꯧꯔꯤꯕ ꯇꯝꯄꯥꯛꯇ ꯂꯩꯔꯤꯕ MLAꯁꯤꯡꯁꯤꯅ ꯍꯥꯏꯔꯤꯕꯁꯤꯡ ꯑꯁꯤꯒꯤꯗꯃꯛꯇ ꯑꯩꯈꯣꯏꯁꯤꯡ ꯑꯁꯤ ꯀꯔꯤ ꯇꯧꯕ ꯌꯥꯏ, ꯀꯝꯗꯧꯕ ꯌꯥꯏ ꯍꯥꯏꯕꯁꯦ ꯑꯩꯈꯣꯏ ꯂꯩꯔꯤꯕ ꯏꯃꯥ ꯏꯕꯦꯜꯁꯤꯡ, ꯋꯥꯖꯔꯕ ꯑꯩꯈꯣꯏ ꯄ꯭ꯔꯖꯥꯁꯤꯡꯗ ꯉꯁꯤ ꯐꯥꯎꯕꯗ ꯑꯩꯈꯣꯏꯒꯤ ꯄꯥꯡꯒꯜ ꯁꯛꯇꯤ ꯍꯥꯞꯄꯤꯅꯕꯒꯤꯗꯃꯛꯇ ꯈꯣꯜꯂꯥꯎ ꯑꯃꯠꯇꯁꯨ ꯂꯥꯎꯕꯤꯔꯛꯇꯦ꯫ ꯃꯁꯤꯗꯁꯨ ꯃꯔꯝ ꯑꯣꯏꯔꯒ ꯑꯩꯈꯣꯏ ꯏꯃꯥ ꯏꯕꯦꯜꯁꯤꯡꯁꯦ ꯑꯗꯨꯛꯀꯤ ꯃꯇꯤꯛ ꯋꯥꯔꯦ, ꯄꯦꯟꯗ꯭ꯔꯦ꯫ ꯃꯔꯝ ꯑꯁꯤꯅꯅꯤ ꯑꯩꯈꯣꯏꯒꯤ ꯏꯃꯥꯁꯤꯡꯅ ꯍꯧꯖꯤꯛ ꯈꯨꯠꯇ ꯈꯨꯠꯂꯥꯏ ꯄꯤꯕꯤꯔꯣ, ꯏꯆꯥꯁꯤꯡ ꯀꯜꯂꯒꯦ ꯍꯥꯏꯗꯅ ꯑꯩꯈꯣꯏ ꯃꯌꯥꯝ ꯆꯣꯡꯊꯣꯛꯆꯔꯒ ꯉꯁꯤ ꯋꯥꯕꯒꯥꯏꯒꯤ ꯑꯩꯈꯣꯏꯒꯤ ꯌꯦꯜꯍꯧꯃꯤ ꯀꯟꯕ ꯂꯨꯞ, ꯑꯄꯨꯟꯕ ꯂꯨꯞ, ꯋꯥꯕꯒꯥꯏ ꯍꯤꯌꯥꯡꯂꯝ ꯀꯩꯔꯛ ꯍꯥꯏꯗꯅ ꯑꯩꯈꯣꯏ ꯑꯄꯨꯟꯕ ꯂꯨꯞ ꯆꯣꯡꯊꯣꯛꯆꯔꯛꯇꯨꯅ ꯑꯩꯈꯣꯏ ꯃꯐꯝ ꯑꯁꯤꯗ ꯌꯦꯜꯍꯧꯃꯤ ꯀꯟꯕ ꯂꯨꯞ ꯍꯥꯏꯅ ꯁꯦꯝꯖꯔꯒ ꯑꯩꯈꯣꯏ ꯉꯁꯤ ꯏꯂꯤꯠ TV news channel ꯑꯁꯤꯒꯤ ꯑꯣꯏꯅ ꯃꯤꯌꯥꯝꯅ ꯏꯃꯦꯜꯒꯤ ꯈꯨꯠꯊꯥꯡꯗ ꯏ-ꯄꯥꯎ ꯊꯥꯕꯤꯔꯛꯄ ꯃꯇꯝꯗ ꯏꯃꯦꯜ ꯑꯦꯗ꯭ꯔꯦꯁ info@elittv.inꯗ ꯊꯥꯕꯤꯔꯛꯅꯕ ꯈꯪꯍꯟꯖꯔꯤ꯫ ꯃꯁꯤꯗꯁꯨ ꯅꯠꯇꯅ ꯏꯂꯤꯠ TVꯗ ꯏ-ꯄꯥꯎ ꯐꯥꯎꯅꯕꯒꯤ ꯑꯣꯏꯅ ꯐꯣꯟ ꯅꯝꯕꯔ 9402890982ꯗ ꯏ-ꯄꯥꯎ ꯐꯥꯎꯕꯤꯔꯛꯅꯕ ꯈꯪꯍꯟꯖꯔꯤ꯫ ꯃꯤꯌꯥꯝꯅꯁꯨ ꯏꯂꯤꯠ TVꯒꯤ ꯌꯨꯇ꯭ꯌꯨꯕ ꯆꯦꯅꯦꯜ, ꯐꯦꯁꯕꯨꯛ ꯄꯦꯖ, ꯏꯟꯁꯇꯥꯒ꯭ꯔꯥꯝ ꯑꯃꯗꯤ ꯇ꯭ꯋꯤꯇꯔꯗꯁꯨ ꯐꯣꯂꯣ ꯇꯧꯕꯤꯅꯕ ꯈꯪꯍꯟꯖꯔꯤ꯫ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯃꯤꯌꯥꯝꯒꯤ ꯃꯤꯐꯝꯅ ꯅꯥꯔꯀꯣ ꯇꯦꯔꯣꯔꯤꯖꯝꯒꯤ ꯃꯥꯌꯣꯛꯇ ꯋꯥꯔ ꯂꯥꯎꯊꯣꯛꯈ꯭ꯔꯦ, ꯄꯕ꯭ꯂꯤꯛ ꯑꯦꯃꯔꯖꯦꯟꯁꯤ ꯆꯠꯅꯍꯟꯈ꯭ꯔꯦ꯫ ꯇꯝꯄꯥꯛ ꯑꯃꯁꯨꯡ ꯆꯤꯡꯒꯤ ꯃꯐꯝ ꯀꯌꯥꯗ ꯄꯥꯛꯇꯛꯅꯅ ꯊꯤꯕ ꯍꯨꯝꯕꯒꯤ ꯊꯕꯛ ꯆꯠꯊꯔꯤ꯫ ꯑꯃꯗꯤ ꯏꯝꯐꯥꯜ ꯏꯁ, ꯏꯝꯐꯥꯜ ꯋꯦꯁ ꯑꯃꯁꯨꯡ ꯕꯤꯁꯅꯨꯄꯨꯔ ꯗꯤꯁꯇ꯭ꯔꯤꯛꯇ ꯉꯁꯤ ꯅꯨꯃꯤꯗꯥꯡꯋꯥꯏꯔꯝ ꯄꯨꯡ 5 ꯐꯥꯎꯕ ꯀꯔꯐ꯭ꯌꯨ ꯀꯣꯝꯊꯣꯛꯂꯤ꯫ ꯍꯧꯖꯤꯛ ꯐꯥꯎꯕꯒꯤ ꯑꯣꯏꯅꯗꯤ ꯏꯂꯤꯠ TVꯅ ꯁꯟꯗꯣꯛꯆꯔꯤꯕ ꯃꯅꯤꯄꯨꯔꯤ ꯄꯥꯎ ꯃꯇꯥꯡ ꯁ꯭ꯋꯥꯏꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫